ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯕꯒ ꯂꯣꯏꯅꯅ ꯃꯤꯔꯥ ꯊꯣꯛꯆꯣꯝꯅ ꯏꯀꯣꯛ ꯅꯣꯟꯅ ꯈꯨꯔꯨꯝꯖꯔꯤ꯫ ꯃꯌꯥꯝꯒꯤꯗꯃꯛꯇ ꯉꯁꯤꯁꯨ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯌꯨꯅꯤꯁꯟ ꯂꯥꯏꯈꯨꯔꯥꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯂꯥꯏꯖꯒ ꯂꯦꯝꯕꯤꯒ ꯃꯈꯣꯏ ꯑꯅꯤ ꯄꯨꯟꯈ꯭ꯔꯕꯗꯤ ꯅꯨꯃꯤꯠꯅ ꯃꯀꯣꯟ ꯆꯪꯈꯤꯕ ꯈꯪꯕ ꯖꯥꯠ ꯅꯠꯇꯦ꯫ ꯃꯤꯅ ꯀꯧꯔꯕꯁꯨ ꯇꯥꯕꯒꯤ ꯋꯥ ꯂꯩꯇꯦ꯫ ꯃꯈꯣꯏ ꯑꯅꯤ ꯄꯨꯟꯅ ꯐꯝꯗꯨꯅ ꯋꯥꯔꯤ ꯁꯥꯟꯅꯔꯤ꯫ ꯂꯥꯏꯖꯅ ꯍꯥꯏ, "ꯉꯔꯥꯡꯒꯤ ꯀꯥꯡꯖꯩꯕꯨꯡꯗ ꯇꯤꯜꯂꯛꯈꯤꯕ ꯃꯤ ꯃꯌꯥꯝꯗꯣ ꯃꯁꯛ ꯂꯣꯏꯅ ꯊꯤꯗ꯭ꯔꯥ?" "ꯎꯝ, ꯊꯤ꯫ ꯑꯩꯅ ꯍꯦꯟꯗ꯭ꯔꯥ?" "ꯍꯦꯜꯂꯤ꯫ ꯃꯈꯣꯏ ꯁ꯭ꯋꯥꯏꯁꯤꯗ ꯂꯩꯔꯤꯕ ꯂꯩꯁꯥꯕꯤꯁꯤꯡꯁꯨ ꯃꯁꯛ ꯂꯣꯏꯅ ꯊꯤ꯫ ꯑꯗꯨꯒ ꯃꯧꯁꯤꯡꯁꯨ ꯂꯣꯏꯅ ꯊꯤ꯫ ꯃꯈꯣꯏ ꯃꯌꯥꯝꯗꯒꯤ ꯑꯩꯅ ꯏꯍꯦꯟ ꯍꯦꯛ ꯍꯦꯜꯂꯤ꯫" "ꯃꯈꯣꯏ ꯃꯌꯥꯝꯗꯒꯤ ꯅꯪꯅꯕꯨꯗꯤ ꯍꯦꯜꯂꯦꯕ ꯏꯇꯥ꯫ ꯑꯗꯣ ꯑꯗꯨꯃꯥꯏꯅꯗꯤ ꯍꯥꯏꯅꯨ꯫ ꯑꯩ ꯇꯥꯕ ꯈꯔ ꯅꯨꯡꯉꯥꯏꯇꯦ꯫" "ꯏ, ꯀꯩꯗꯧꯔꯕ? ꯑꯩꯅ ꯁꯤ ꯍꯥꯏꯕꯁꯤ ꯀꯔꯤ ꯀꯥꯏꯒꯦꯅꯦ?" "ꯍꯣ, ꯅꯪꯇ ꯅꯠꯇꯤꯌꯦ ꯐꯖꯔꯤꯁꯦ꯫ ꯑꯩꯁꯨ ꯐꯖꯕꯤꯅꯤ ꯀꯩꯅꯣ꯫" "ꯑꯗꯨꯒꯤ ꯑꯣꯏꯔꯦ꯫ ꯅꯪꯁꯨ ꯐꯖꯕꯅꯤꯅ ꯂꯩꯀꯥꯏ ꯑꯁꯤꯗ ꯃꯧ ꯂꯩꯁꯥꯕꯤꯒꯤ ꯃꯔꯛꯇ ꯑꯩꯈꯣꯏ ꯑꯅꯤꯅ ꯏꯍꯦꯟ ꯍꯦꯜꯂꯦ ꯐꯖꯕ꯫ ꯌꯥꯔꯕꯔꯥ?" "ꯎꯝ, ꯌꯥꯔꯦ꯫" ꯋꯥꯔꯤ ꯃꯈꯥꯃꯨꯛ ꯑꯁꯨꯝꯅ ꯆꯠꯊꯩ꯫ ꯂꯦꯝꯕꯤꯅ ꯍꯥꯏ, "ꯉꯔꯥꯡꯒꯤ ꯑꯩꯈꯣꯏ ꯑꯅꯤꯒꯤ ꯅꯥꯀꯜꯗ ꯐꯝꯕꯤ ꯂꯩꯁꯥꯕꯤꯅꯦ ꯍꯥꯏꯕꯤ ꯃꯁꯥ ꯃꯎ ꯈꯔ ꯅꯣꯏ ꯆꯥꯎꯕꯤꯗꯣ ꯈꯪꯉꯤꯅ ꯅꯪ? ꯌꯦꯠꯂꯣꯝꯗ ꯐꯝꯕꯗꯨꯔꯣ? ꯐꯨꯔꯤꯠ ꯑꯃꯨꯕ ꯂꯤꯠꯄꯗꯣ?" "ꯎꯝ, ꯎꯝ, ꯃꯥꯗꯣ, ꯑꯗꯨꯗꯣ꯫" "ꯑꯗꯨ ꯀꯩꯗꯧꯔꯕ?" "ꯅꯨꯄꯤ, ꯑꯁ, ꯅꯪꯅꯗꯤ ꯈꯪꯗ꯭ꯔꯤꯕ꯫ ꯑꯩꯗꯤ ꯉꯔꯥꯡꯅꯦ ꯀꯨꯝꯍꯩ ꯌꯦꯡꯕꯒ ꯑꯃꯠꯇ ꯆꯪꯗ꯭ꯔꯕꯅꯦ ꯍꯥꯏꯕ꯫ ꯀꯌꯥ ꯋꯥꯏ ꯈꯪꯉꯕ ꯑꯩ?" "ꯀꯩꯗꯧꯔꯒꯦ ꯍꯥꯏꯕ? ꯑꯩꯕꯨ ꯋꯥꯈꯜ ꯇꯥꯍꯜꯂꯨ꯫" "ꯍꯣ, ꯃꯥꯒꯤ ꯍꯨꯃꯥꯡ ꯃꯅꯝꯗꯣ, ꯂꯩꯍꯩꯕ ꯖꯥꯠ ꯅꯠꯇꯦ꯫ ꯉꯥꯎ ꯆꯦꯜꯂꯦ ꯍꯥꯏꯕ ꯑꯩ꯫" "ꯑꯣ, ꯑꯣ, ꯑꯗꯨꯒꯤ ꯑꯣꯏꯕ ꯇꯥꯏꯅꯦ꯫ ꯅꯪꯒꯤ ꯁꯛꯇꯝꯁꯦ ꯉꯔꯥꯡ ꯑꯩꯅ ꯌꯦꯡꯕꯗ ꯃꯑꯣꯡ ꯑꯃ ꯇꯧꯋꯦꯅ ꯈꯜꯂꯦꯕ꯫ ꯀꯗꯥꯏꯗꯒꯤ? ꯑꯩꯗꯤ ꯀꯣꯛꯁꯦ ꯉꯥꯎꯈꯠꯂꯛꯑꯕꯅꯤ ꯃꯤ꯫ ꯇꯨ, ꯎꯔꯨ ꯎꯔꯨ ꯍꯦꯛ ꯉꯥꯎꯔꯛꯑꯕ꯫ ꯀꯌꯥ ꯋꯥꯅ ꯑꯩ ꯈꯥꯡꯉꯤ ꯈꯪꯕ꯭ꯔꯥ? ꯑꯗꯨ ꯀꯣꯛ ꯑꯁꯨꯛ ꯌꯥꯝꯅ ꯅꯝꯊꯤꯔꯦ ꯍꯥꯏꯔꯕꯗꯤ ꯃꯁꯥꯗ ꯍꯥꯏꯕ꯭ꯔꯥ, ꯅꯠꯇ꯭ꯔꯒꯅ ꯑꯩꯈꯣꯏ ꯑꯅꯤ ꯐꯝꯐꯝ ꯍꯣꯡꯗꯣꯛꯄ꯭ꯔꯥ ꯀꯩꯅꯣꯝꯃ ꯇꯧꯔꯝꯕ ꯌꯥꯏ ꯀꯩꯅꯣ꯫ ꯀꯣꯛ ꯍꯥꯏꯔꯛꯀꯦ ꯂꯩꯇꯦ ꯍꯥꯏꯕ꯫" "ꯍꯣ, ꯐꯝꯐꯝꯗꯣ ꯍꯣꯡꯗꯣꯛꯅꯤꯡꯗꯕ꯫ ꯑꯩꯈꯣꯏ ꯑꯅꯤꯅ ꯐꯝꯕ ꯃꯐꯝ ꯑꯗꯨꯗꯅ ꯀꯨꯝꯍꯩ ꯌꯦꯡꯕꯒꯤ ꯃꯄꯥ ꯆꯞ ꯆꯥꯕ꯫ ꯌꯨꯝ ꯌꯧꯔꯒ ꯑꯩ ꯆꯥꯛꯀ ꯑꯃꯠꯇ ꯆꯥꯗꯦ꯫" "ꯅꯪꯒꯤ ꯋꯥꯔꯤꯁꯦ ꯑꯣꯟꯊꯣꯛꯅꯕꯨ ꯅꯨꯡꯉꯥꯏꯔꯤꯌꯦ ꯑꯩꯗꯤ꯫ ꯅꯪꯗꯤ ꯀꯔꯤꯝ ꯅꯝꯗ꯭ꯔꯣ ꯍꯥꯏꯁꯦ? ꯅꯝꯂꯛꯇꯦꯗ ꯑꯩꯗꯤ꯫ ꯍꯣꯏꯅꯦ, ꯅꯪꯕꯨꯗꯤ ꯅꯝꯂꯝꯃꯣꯏꯀꯣ꯫ ꯑꯩꯅ ꯃꯔꯛꯇ ꯊꯠꯇꯨꯅ ꯐꯝꯕꯅꯤ꯫ ꯑꯁ, ꯅꯤꯡꯁꯤꯡꯂꯨꯔꯒ ꯍꯛꯆꯥꯡ ꯀꯥꯏꯁꯦ ꯀꯩꯅꯣꯝꯃ ꯇꯧꯔꯛꯏꯗ꯫ ꯑꯗꯨꯛ ꯌꯥꯝꯅ ꯃꯅꯝ ꯀꯜꯂꯤꯕ ꯑꯗꯨꯕꯨ ꯀꯔꯤꯒꯤꯅꯣ ꯍꯥꯏꯕꯅꯤꯗ꯫ ꯃꯁꯥ ꯃꯎ ꯅꯣꯏ ꯆꯥꯎꯕ ꯃꯤꯁꯤꯡꯁꯦ ꯃꯅꯝ ꯃꯍꯥ ꯌꯥꯝꯅ ꯀꯟꯕꯅꯤ꯫ ꯃꯁꯥ ꯃꯎ ꯐꯪꯉꯤ ꯅꯣꯏ ꯆꯥꯎꯔꯤ꯫ ꯀꯨꯆꯨ ꯑꯗꯨꯃꯒ ꯃꯨꯁꯤꯜꯂꯤ꯫ ꯑꯩꯗꯤꯅꯦ, ꯑꯃꯨꯕ ꯃꯤꯁꯤꯡꯁꯦ ꯃꯅꯝ ꯌꯥꯝꯅ ꯅꯝꯊꯤꯔꯝꯗꯧ ꯃꯥꯜꯂꯤ꯫ ꯍꯦꯔꯥ ꯅꯪꯁꯨ, ꯑꯗꯨꯗꯤ ꯍꯥꯏꯃꯟꯗ꯭ꯔꯥ? ꯃꯥꯜꯂꯤꯕꯨ ꯃꯥꯜꯂꯤ ꯍꯥꯏꯕꯅꯤ ꯀꯩꯅꯣ꯫ ꯑꯃꯨꯕ ꯃꯤ ꯇꯥꯔꯗꯤ ꯅꯁꯝꯗꯣ ꯐꯣꯏꯒꯦ ꯁꯣꯏꯗꯅ ꯍꯥꯏꯕꯤꯔꯅꯤ꯫ ꯂꯦꯝꯕꯤꯅ ꯁꯣꯔ ꯑꯃ ꯍꯣꯟꯗꯣꯛꯇꯨꯅ ꯍꯥꯏꯔꯛꯂꯝꯃꯤ꯫ ꯑꯩꯈꯣꯏ ꯑꯅꯤꯅ ꯉꯁꯥꯏꯗꯒꯤ ꯐꯝꯂꯒ ꯋꯥꯊꯤ ꯉꯥꯡꯅꯔꯛꯂꯤꯁꯦ ꯐꯅꯗꯤ ꯀꯨꯏꯔꯦꯀꯣ꯫ ꯀꯨꯏꯕꯗꯤ ꯀꯨꯏꯔ ꯃꯥꯜꯂꯦ ꯏꯕꯦꯝꯃ꯫ ꯑꯩꯈꯣꯏ ꯑꯅꯤꯅ ꯁꯨꯃꯥꯏꯅ ꯋꯥꯊꯤ ꯉꯥꯡꯅꯕꯁꯦ ꯑꯩꯗꯤꯅꯦ, ꯃꯇꯝꯒ ꯍꯧꯖꯤꯟꯈꯤꯕ ꯑꯃꯠꯇ ꯍꯦꯛ ꯈꯪꯍꯧꯗꯕ ꯖꯥꯠꯅꯤ꯫ ꯑꯗꯨꯕꯨꯗꯤ ꯃꯇꯝ ꯍꯧꯖꯤꯟꯈꯤꯕꯒ ꯑꯃꯠꯇ ꯈꯪꯍꯧꯗꯦ꯫ ꯃꯇꯝ ꯀꯥꯏꯁꯦ ꯃꯈꯣꯡ ꯄꯥꯜꯂꯒ ꯖꯔ ꯖꯔ ꯆꯠꯄꯗꯧꯅ ꯇꯧꯔꯕꯅꯤ꯫ ꯅꯨꯡꯉꯥꯏꯇ꯭ꯔꯣ ꯅꯪ ꯑꯩꯒꯤ ꯄꯨꯟꯁꯤꯁꯦ? ꯃꯧ ꯑꯣꯏꯔꯦ ꯍꯥꯏꯗꯨꯅ ꯊꯕꯛꯁꯨ ꯑꯃꯠꯇ ꯁꯨꯕ ꯅꯠꯇꯦ꯫ ꯑꯩꯈꯣꯏ ꯑꯅꯤ ꯄꯨꯟꯁꯤꯟ ꯄꯨꯟꯁꯤꯟꯗꯨꯅ ꯋꯥꯊꯤ ꯋꯥꯔꯦꯝ ꯉꯥꯡꯅꯗꯨꯅ ꯂꯩꯔꯦ꯫ ꯂꯩ ꯇꯥꯕꯅꯤ ꯀꯩꯅꯣ꯫ ꯀꯩꯒꯤ ꯊꯕꯛ ꯇꯧꯕ? ꯃꯧꯕꯨ ꯑꯣꯏꯔꯕꯗꯤ ꯊꯕꯛ ꯇꯧꯒꯅꯤ ꯍꯥꯏꯕ ꯂꯩꯕ꯭ꯔꯥ? ꯑꯩꯅ ꯈꯔ ꯏꯔꯤꯟ ꯇꯜꯂꯤ, ꯈꯪꯗꯦꯗ ꯇꯧꯔꯤꯁꯤ꯫ ꯇꯟꯕꯒꯤ ꯋꯥ ꯍꯥꯏꯔꯒꯗꯤ ꯑꯩꯅ ꯅꯉꯣꯟꯗꯒꯤ ꯈꯨꯗꯨꯞ 10ꯕꯨ ꯍꯦꯜꯂꯝꯒꯅꯤꯗ꯫ ꯑꯗꯨ ꯑꯣꯏꯔꯒꯅ ꯑꯩꯈꯣꯏ ꯑꯅꯤ ꯍꯦꯛꯇ ꯃꯔꯤꯟ ꯇꯟꯕꯤ ꯀꯅꯥꯅ ꯍꯦꯟꯒꯦ ꯍꯥꯏꯅ ꯇꯥꯟꯅꯁꯦ ꯍꯥꯏꯔꯣ? ꯑꯗꯨꯅ ꯐꯔꯗ꯭ꯔꯥ? ꯐꯥꯒꯤ ꯇꯧꯕꯅꯤꯗ꯫ ꯑꯩꯈꯣꯏ ꯑꯅꯤꯗꯤ ꯀꯔꯤꯒꯨꯝꯕ ꯍꯤꯔꯝ ꯑꯃꯠꯇ ꯆꯥꯡꯗꯝꯅꯒꯨꯝꯁꯤ꯫ ꯆꯥꯡꯕꯨ ꯍꯦꯛ ꯆꯥꯡꯗꯝꯅꯔꯨꯔꯕ, ꯑꯩꯈꯣꯏ ꯑꯅꯤꯅ ꯁꯣꯏꯗꯅ ꯈꯠꯅꯔꯛꯀꯅꯤ꯫ ꯑꯩꯈꯣꯏ ꯑꯅꯤꯗꯤ ꯈꯠꯅꯕ ꯌꯥꯗꯦ꯫ ꯂꯨꯅ ꯆꯥꯟꯅ ꯑꯗꯨꯝ ꯇꯤꯟꯅꯗꯣꯏꯅꯤ꯫ ꯍꯣꯏꯅꯦ, ꯅꯪꯅ ꯍꯥꯏꯕ ꯆꯨꯝꯃꯤ꯫ ꯑꯩꯈꯣꯏ ꯃꯤꯑꯣꯏꯕꯅ ꯈꯠꯅꯕ, ꯈꯠꯅꯕ ꯍꯥꯏꯅ ꯈꯠꯅꯔꯛꯂꯤꯕꯁꯦ ꯌꯦꯡꯁꯤꯟꯕ ꯑꯃ ꯌꯥꯎꯕꯗꯒꯤꯅꯤꯀꯣ꯫ ꯑꯗꯨꯅ ꯅꯪ ꯑꯩꯗꯤ ꯀꯩꯝꯇ ꯌꯦꯡꯁꯤꯟꯅꯒꯨꯝꯁꯤ꯫ ꯁꯨꯃꯥꯏꯅ ꯂꯨꯅ ꯑꯗꯨꯝ ꯇꯤꯟꯅꯁꯤ꯫ ꯃꯤꯒꯤ ꯌꯥꯀꯥ ꯌꯦꯡꯂꯒ ꯃꯤꯋꯥ ꯉꯥꯡꯅꯕ, ꯉꯥꯡꯃꯤꯟꯅꯕꯅꯤ꯫ ꯉꯥꯏꯈꯣꯅꯦ ꯅꯪꯕꯣ, ꯍꯣꯔꯦꯟꯗꯤ ꯃꯈꯥ ꯂꯝꯄꯥꯛꯇ ꯁꯨꯃꯥꯡ ꯀꯨꯝꯍꯩ ꯇꯧꯅꯤ ꯍꯥꯏꯌꯦ, ꯑꯗꯨ ꯌꯦꯡꯂꯨꯁꯤꯗꯅ꯫ ꯍꯩꯃꯥ, ꯁꯨꯃꯥꯡ ꯀꯨꯝꯍꯩ ꯍꯥꯏꯕ? ꯑꯗꯨꯗꯤ ꯑꯩꯅ ꯌꯥꯝꯅ ꯄꯥꯝꯖꯕꯗꯨꯅꯤ꯫ ꯌꯥꯝꯅ ꯌꯦꯡꯅꯤꯡꯉꯤ꯫ ꯀꯃꯥꯏ ꯇꯧꯅꯤ? ꯍꯤꯡꯆꯥꯕꯤꯁꯦ ꯉꯁꯥꯏꯅ ꯍꯥꯏꯕ ꯀꯩꯗꯧꯒꯦꯕ? ꯀꯥꯎꯊꯣꯛꯏꯕꯅꯤꯗꯅ ꯑꯩ꯫ ꯀꯥꯎꯅꯤ ꯅꯪꯗꯤ꯫ ꯍꯣꯔꯦꯟ ꯁꯣꯏꯗꯅ ꯆꯠꯁꯤꯀꯣ꯫ ꯆꯠꯇꯕꯒꯤ ꯌꯥꯔꯣꯏ꯫ ꯑꯩꯗꯤ ꯌꯥꯝꯅ ꯆꯠꯅꯤꯡꯉꯦꯕ꯫ ꯃꯃꯥꯡ ꯐꯝꯂꯒ ꯌꯦꯡꯒꯦ꯫" "ꯍꯣ, ꯌꯦꯡꯁꯦꯕ꯫ ꯆꯥꯛ ꯉꯟ ꯆꯥꯔꯒ ꯆꯠꯁꯤ꯫" "ꯉꯁꯤꯗꯤ ꯉꯟꯇꯥꯅ ꯆꯥꯛ ꯊꯣꯡꯒꯦ꯫ ꯁꯨꯃꯥꯡ ꯀꯨꯝꯍꯩ ꯌꯦꯡꯒꯦꯕ꯫ ꯑꯩ ꯆꯠꯂꯦ, ꯑꯩ ꯆꯠꯂꯒꯦ꯫" ꯂꯥꯏꯖꯅ, "ꯑꯦ, ꯀꯩꯅꯣ? ꯀꯩꯅꯣ ꯆꯠꯂꯒꯦ ꯍꯥꯏꯕꯣ? ꯅꯨꯃꯤꯠ ꯆꯞ ꯌꯨꯡꯕ ꯑꯁꯤꯗ?" "ꯌꯨꯝꯗ ꯆꯠꯂꯒꯦ꯫" "ꯅꯌꯨꯝꯗ ꯀꯩꯗꯧꯔꯒꯦ ꯍꯥꯏꯅꯣ ꯍꯧꯖꯤꯛꯄꯣ? ꯅꯨꯡꯁꯥ ꯑꯁꯨꯛ ꯁꯥꯕ ꯑꯁꯤꯗ ꯂꯩꯌꯨꯁꯦ꯫ ꯆꯥꯛ ꯊꯣꯡꯉꯨꯔꯒꯦ ꯑꯩ꯫" "ꯏ, ꯍꯧꯖꯤꯛꯇꯩ ꯆꯥꯛ ꯊꯣꯡꯗꯣꯏꯕ? ꯅꯨꯃꯤꯗꯥꯡꯒꯤꯗꯣ? ꯅꯨꯄꯤ, ꯅꯪꯕꯨ ꯉꯥꯎꯔꯕꯣ ꯀꯩꯅꯣ? ꯅꯪ ꯉꯥꯎꯔꯦꯗ꯫" "ꯉꯥꯎꯕꯩ ꯅꯠꯇꯦꯍꯦ꯫ ꯍꯣꯔꯦꯟ ꯁꯨꯃꯥꯡ ꯀꯨꯝꯍꯩꯗꯣ ꯉꯟꯇꯥꯅ ꯌꯦꯡꯕ ꯆꯠꯅꯕ ꯍꯧꯖꯤꯛꯇꯒꯤ ꯆꯥꯛ ꯊꯣꯡꯂꯨꯒꯦ ꯇꯧꯕꯅꯤ꯫ ꯍꯣꯔꯦꯟ ꯅꯨꯡꯊꯤꯜꯒꯤ ꯋꯥꯅꯤ꯫ ꯁꯨꯃꯥꯡ ꯀꯨꯝꯍꯩꯗꯨ ꯌꯦꯡꯕ ꯂꯣꯏꯔꯒ ꯍꯜꯂꯛꯂꯒ ꯊꯣꯡꯉꯁꯨ ꯆꯞ ꯆꯥꯅꯤ꯫" "ꯑꯗꯨꯅ ꯐꯔꯗ꯭ꯔꯅꯦ?" "ꯐꯠꯇ꯭ꯔꯗꯤ ꯀꯩꯅꯣ? ꯑꯌꯨꯛꯀꯤ ꯆꯥꯛ ꯆꯥꯈꯤꯕ ꯑꯗꯨ ꯐꯥꯎꯕ ꯀꯨꯏꯔꯝꯈꯤꯔꯣꯏ, ꯇꯨꯝꯂꯝꯈꯤꯔꯣꯏꯕ꯫ ꯍꯧꯖꯤꯛ ꯑꯃꯨꯛ ꯊꯣꯡꯉꯨꯔꯗꯤ ꯃꯤꯅ ꯅꯪꯁꯦ ꯑꯉꯥꯎꯕ ꯃꯥꯟꯈ꯭ꯔꯅꯤ꯫" "ꯍꯣꯏꯗ, ꯑꯗꯨ ꯑꯣꯏꯔꯒꯅ ꯍꯣꯔꯦꯟ ꯅꯨꯃꯤꯗꯥꯡ ꯑꯗꯨꯝ ꯊꯣꯡ ꯇꯥꯕꯅꯤ꯫" "ꯍꯣꯏꯅꯦ, ꯑꯗꯣ ꯅꯪꯕꯨ ꯍꯩ ꯆꯥꯅꯤꯡꯕ꯭ꯔꯣ?" "ꯀꯩ ꯍꯩꯅꯣ? ꯅꯣꯏꯒꯤ ꯃꯅꯤꯡꯗ ꯄꯥꯟꯕ ꯍꯩꯌꯥꯏꯗꯨꯕꯨ ꯄꯥꯜꯂꯤꯕ꯭ꯔꯣ?" "ꯄꯥꯜꯂꯤꯌꯦ꯫ ꯑꯗꯨꯅꯦ ꯑꯩꯅ ꯅꯉꯣꯟꯗ ꯆꯥꯁꯦꯅ ꯍꯥꯏꯒꯦ ꯇꯧꯔꯤꯁꯤ꯫ ꯃꯇꯝ ꯂꯦꯟꯕ ꯑꯣꯏꯅ ꯍꯦꯛꯇ ꯆꯥꯔꯁꯤ꯫ ꯑꯗꯨ ꯂꯥꯛꯑꯣ, ꯑꯩꯈꯣꯏꯅꯤ ꯍꯦꯛꯂꯨꯁꯤ꯫" ꯍꯣꯏ ꯍꯥꯏꯗꯨꯅ ꯍꯧꯒꯠꯂꯤ꯫ ꯃꯈꯣꯏ ꯑꯅꯤꯁꯤ ꯑꯁꯨꯛꯀꯤ ꯃꯇꯤꯛ ꯆꯥꯟꯅꯖꯩ, ꯑꯁꯨꯛꯀꯤ ꯃꯇꯤꯛ ꯇꯤꯟꯅꯖꯩ꯫ ꯃꯅꯤꯡ ꯑꯗꯣꯝꯗ ꯃꯈꯣꯏ ꯑꯅꯤ ꯆꯠꯈ꯭ꯔꯦ꯫ ꯂꯥꯏꯖꯒꯤ ꯃꯅꯦꯝꯅ ꯃꯊꯟꯇ ꯍꯥꯏꯖꯩ, "ꯑꯁꯤꯒꯤ ꯑꯅꯤꯁꯦ ꯄꯨꯟꯈ꯭ꯔꯕꯗꯤ ꯁꯨꯛꯊꯥ ꯍꯦꯛ ꯊꯥꯗꯣꯛꯅꯔꯔꯣꯏꯗꯕꯅꯤ꯫ ꯉꯁꯥꯏꯗꯒꯤ ꯂꯥꯛꯂꯒ ꯋꯥꯔꯤ ꯁꯥꯟꯅꯔꯤꯕꯁꯦ ꯀꯔꯤ ꯋꯥꯔꯤꯕꯨ ꯁꯥꯟꯅꯔꯤꯕꯅꯣ ꯈꯪꯗꯦ ꯍꯥꯏꯕꯅꯤꯗ꯫ ꯄꯦꯜꯂꯕꯅꯤꯗ ꯑꯩꯗꯤ꯫ ꯑꯁꯤꯒꯤ ꯅꯨꯄꯤ ꯑꯁꯤꯁꯨ ꯃꯌꯨꯝꯗ ꯂꯩꯒꯦꯗꯤ ꯍꯥꯏꯗꯦ꯫ ꯆꯥꯛ ꯉꯟ ꯆꯥꯔꯒ ꯑꯩꯈꯣꯏꯗ ꯂꯥꯛꯂꯅꯤ꯫ ꯑꯩꯒꯤ ꯏꯃꯧꯃꯛꯀꯤ ꯁꯛꯇꯥꯃꯛꯅꯤ꯫ ꯄꯨꯟꯁꯤꯟꯅꯈ꯭ꯔꯅꯤ꯫ ꯁꯨꯃꯥꯡ ꯑꯁꯤꯗ ꯐꯝꯗꯨꯅ ꯋꯥꯔꯤ ꯁꯥꯟꯅꯕ ꯌꯥꯕ ꯁꯥꯟꯅꯈ꯭ꯔꯅꯤ꯫ ꯁꯥꯟꯅꯔꯤꯅꯦꯅ ꯇꯧꯔꯤꯕ ꯋꯥꯔꯤ ꯑꯗꯨꯅ ꯇꯥꯕ ꯌꯥꯕ ꯋꯥꯔꯤꯁꯨ ꯑꯃꯠꯇ ꯅꯠꯇꯦ꯫ ꯃꯤꯒꯤ ꯃꯔꯝꯗ ꯃꯤꯋꯥ ꯈꯔ ꯉꯥꯡꯅꯕ, ꯋꯥꯊꯤ ꯈꯔ ꯇꯧꯕ꯫ ꯄꯦꯜꯂꯕꯅꯤ ꯍꯥꯏꯁꯤꯅꯤ ꯑꯩ꯫ ꯃꯁꯤꯗ ꯂꯥꯛꯇ꯭ꯔꯕꯗꯤ ꯐꯒꯗꯕꯅꯤ꯫ ꯃꯥꯅ ꯑꯃꯨꯛ ꯂꯥꯛꯇ꯭ꯔꯦꯅ ꯈꯜꯂꯨ, ꯑꯩꯒꯤ ꯃꯧ ꯑꯁꯤꯅ ꯃꯈꯣꯏꯗ ꯑꯃꯨꯛ ꯆꯠꯈꯤꯗꯣꯏꯕ꯫ ꯃꯈꯣꯏ ꯑꯅꯤꯁꯦ ꯌꯣꯠꯆꯥꯕꯤꯒ ꯆꯞ ꯍꯦꯛ ꯃꯥꯟꯅꯩꯗꯀꯣ꯫ ꯍꯧꯖꯤꯛ ꯑꯃꯨꯛ ꯃꯈꯣꯏ ꯑꯅꯤꯅ ꯆꯠꯈ꯭ꯔꯤꯕ ꯑꯁꯤꯅ ꯀꯗꯣꯝꯗꯅꯣ? ꯃꯅꯤꯡꯂꯣꯝꯗꯔꯥ? ꯍꯌꯥꯏ ꯈꯔ ꯄꯥꯜꯂꯤꯕꯁꯦ ꯃꯁꯤ ꯍꯦꯛꯄ ꯆꯠꯂꯤꯕ ꯁꯣꯏꯗꯅ ꯑꯣꯏꯒꯅꯤ꯫ ꯍꯩꯁꯦ ꯑꯃꯨꯛ ꯆꯥꯔꯒ ꯋꯥꯊꯤ ꯑꯃꯨꯛ ꯃꯈꯥ ꯇꯥꯅ ꯉꯥꯡꯅꯗꯧꯔꯤꯕ ꯑꯣꯏꯔꯤꯅꯤ꯫ ꯄꯦꯜꯂꯦꯗꯀꯣ, ꯄꯦꯜꯂꯦꯗꯀꯣ꯫ ꯏꯃꯧꯁꯨ ꯄꯦꯜꯂꯦ, ꯃꯤꯃꯧꯁꯨ ꯄꯦꯜꯂꯦ, ꯄꯨꯡꯄꯦꯟ ꯍꯦꯛ ꯄꯦꯜꯂꯦ꯫ ꯃꯅꯦꯝ ꯑꯃ ꯑꯣꯏꯅ ꯃꯃꯧ ꯅꯨꯄꯤꯅ ꯇꯧꯔꯤꯕ ꯃꯑꯣꯡ ꯃꯇꯧ ꯑꯁꯤ ꯇꯁꯦꯡꯅ ꯌꯥꯖꯅꯤꯡꯗꯦ꯫ ꯑꯗꯨꯕꯨ ꯃꯃꯧ ꯅꯨꯄꯤꯗ ꯋꯥꯐꯝ ꯑꯃꯠꯇꯗꯤ ꯍꯥꯏꯔꯨꯗꯦ꯫ ꯃꯅꯤꯡ ꯑꯗꯨꯗ ꯂꯥꯏꯖꯒ ꯂꯦꯝꯕꯤꯒ ꯀꯟꯅ ꯍꯩ ꯍꯦꯛꯂꯤ꯫ ꯂꯦꯝꯕꯤꯅ ꯑꯃꯨꯟꯕ ꯍꯌꯥꯏ ꯑꯃ ꯍꯦꯛꯇꯨꯅ, "ꯍꯥꯎꯗꯧꯕ ꯃꯥꯜꯂꯤꯅꯦ ꯇꯧꯔꯤꯁꯦ꯫ ꯍꯦꯛꯇ ꯍꯨꯛꯆꯤꯜꯂꯒꯦꯗ꯫" ꯑꯁꯤ ꯍꯥꯏꯗꯨꯅ ꯍꯨꯛꯆꯤꯜꯂꯤ꯫ ꯃꯃꯤꯠ ꯅꯥꯝꯃ ꯎꯏꯁꯤꯟꯗꯨꯅ, "ꯊꯨꯝꯕꯨꯗꯤ ꯊꯨꯝꯃꯦꯕꯨ, ꯑꯗꯨꯏꯁꯨ ꯑꯗꯨꯝ ꯁꯤꯜꯂꯤꯗ꯫ ꯆꯤꯅꯤ ꯈꯔ ꯊꯥꯛꯑꯒ ꯃꯦꯠꯁꯤꯁꯤ, ꯀꯌꯥꯝ ꯍꯥꯎꯒꯦ ꯌꯦꯡꯉꯨ꯫ ꯁꯤꯗꯁꯨ ꯆꯔꯣꯡ ꯑꯃ ꯄꯥꯜꯂꯤꯅꯦ꯫ ꯌꯥꯝꯅ ꯀꯥꯏꯗꯤ ꯆꯥꯒꯨꯝꯁꯤꯗ, ꯁꯨꯝ ꯃꯃꯤꯡꯒꯤ ꯆꯥꯁꯦ ꯍꯥꯏꯕꯅꯤ꯫ ꯍꯩ ꯆꯥꯕꯕꯨ ꯀꯩꯒꯤ ꯃꯃꯤꯡꯇꯒꯤ ꯆꯥꯕꯅꯣ? ꯆꯥꯅꯤꯅ ꯆꯥꯔꯕꯗꯤ ꯈꯔ ꯌꯥꯝꯅ ꯆꯥꯒꯗꯕꯅꯤ꯫ ꯍꯣꯏ, ꯍꯣꯏ, ꯍꯦꯛꯑꯒꯦꯁꯦ꯫ ꯑꯌꯥꯝꯕ ꯁꯔꯨꯛꯇꯤ ꯅꯪ ꯆꯥꯎ꯫" ꯑꯁꯨꯝꯅ ꯍꯩꯗꯨ ꯍꯦꯛꯂꯤ꯫ ꯁꯨꯃꯥꯡꯗꯨꯗ ꯐꯝꯗꯨꯅ ꯍꯩꯗꯨ ꯐꯖꯅ ꯃꯦꯠꯂꯤ꯫ ꯃꯦꯠꯇꯨꯅ ꯆꯥꯕ ꯍꯧꯏ꯫ ꯂꯥꯏꯖꯅ, "ꯃꯌꯦꯛ ꯁꯦꯡꯅ ꯍꯥꯎꯕ ꯍꯥꯏꯕꯗꯨ ꯑꯣꯏꯗ꯫ ꯈꯨꯍꯥꯎꯁꯤꯗꯤ꯫ ꯌꯥꯝ ꯍꯥꯎꯏ꯫ ꯑꯗꯣ ꯑꯩꯗꯤ ꯌꯥꯝꯅ ꯆꯥꯔꯣꯏꯀꯣ꯫ ꯍꯩꯁꯦ ꯆꯥꯕꯨꯗꯤ ꯆꯥꯅꯤꯡꯉꯦꯕꯨ ꯌꯥꯝꯅ ꯆꯥꯕ ꯍꯦꯛꯇ ꯐꯔꯛ ꯇꯥꯏꯌꯦꯕ꯫" "ꯍꯣꯏꯗ, ꯍꯣꯏꯗ, ꯑꯩ ꯂꯣꯏꯅ ꯆꯥꯒꯦ ꯌꯦꯡꯉꯨ꯫" ꯍꯩꯗꯣ ꯑꯃꯨꯛ ꯆꯥꯏ꯫ ꯑꯃꯨꯛ ꯋꯥꯊꯤ ꯉꯥꯡꯕ ꯍꯧꯔꯛꯏ꯫ ꯂꯦꯝꯕꯤꯅ ꯍꯥꯏ, "ꯑꯣꯏꯁꯨ ꯑꯣꯏꯔꯣꯏꯗꯕꯗ ꯃꯥꯒꯤ ꯇꯊꯣꯠ ꯂꯩ ꯍꯥꯏꯕꯤ ꯅꯨꯄꯤ ꯑꯗꯨꯅ ꯇꯧꯖ ꯁꯥꯔꯤꯕꯗꯨꯕꯨ ꯀꯔꯤꯅꯣ ꯍꯥꯏꯕꯅꯤ꯫ ꯌꯦꯡꯅꯤꯡꯗꯕꯅ ꯑꯩꯗꯤ꯫" "ꯑꯦ, ꯀꯩꯗꯧꯔꯒꯦ ꯍꯥꯏꯁꯦ ꯃꯥꯕꯣ? ꯅꯪꯕꯨ ꯈꯪꯗ꯭ꯔꯤꯕꯣ ꯅꯨꯄꯥ ꯑꯃ ꯀꯣꯏ ꯍꯥꯏꯁꯦ?" "ꯏꯁ, ꯍꯜꯂꯛꯄꯤ ꯃꯥꯅ ꯅꯨꯄꯥ ꯀꯣꯏꯔꯤꯕ?" "ꯍꯣ, ꯀꯣꯏꯔꯦꯌꯦ, ꯀꯣꯏꯔꯦꯌꯦ꯫ ꯏꯃꯥ ꯏꯄꯦꯝꯃ, ꯉꯝꯕꯨ ꯉꯝꯃꯤꯅꯦ꯫ ꯍꯧꯖꯤꯛꯀꯥꯟꯒꯤ ꯃꯤꯁꯤꯡꯁꯦ ꯏꯀꯥꯏꯕꯒ ꯀꯔꯤꯁꯨ ꯈꯪꯅꯗ꯭ꯔꯕꯔꯥ ꯀꯔꯤꯅꯣ? ꯑꯩ ꯑꯣꯏꯗꯤ ꯉꯝꯖꯔꯣꯏ, ꯇꯨꯀꯠꯆꯩ꯫ ꯃꯄꯥꯝꯗ ꯍꯜꯂꯛꯇꯨꯅ ꯂꯩꯔꯦ ꯍꯥꯏꯔꯕꯗꯤ ꯆꯨꯝꯅ ꯏꯔꯦꯟꯖꯅ ꯂꯩꯌꯨꯗꯅ꯫ ꯀꯔꯤ ꯊꯣꯛꯑꯦ ꯍꯥꯏꯗꯨꯅ ꯅꯨꯄꯥ ꯀꯣꯏꯔꯤꯅꯣ ꯍꯥꯏꯕꯅꯤꯗ꯫ ꯃꯤꯅ ꯃꯥꯕꯨ ꯐꯖꯅ ꯉꯥꯡꯅꯈꯤꯒꯗ꯭ꯔꯥ ꯍꯥꯏꯕ? ꯀꯅꯥꯅ ꯐꯖꯅ ꯍꯥꯏꯅꯕꯤꯔꯅꯤꯒꯦ? ꯑꯩ ꯑꯣꯏꯁꯨ ꯍꯥꯏꯔꯣꯏ꯫ ꯏꯁ, ꯃꯇꯧꯗꯅ ꯊꯣꯠ ꯃꯦꯡꯕ ꯃꯥꯟꯖꯔꯒ꯫ ꯍꯣ, ꯈꯜꯂꯨꯕꯅ ꯑꯃ, ꯑꯣꯏꯔꯛꯄꯅ ꯑꯃ꯫ ꯈꯪꯗ꯭ꯔꯦ ꯇꯧꯔꯤꯁꯤ꯫ ꯑꯩꯈꯣꯏ ꯑꯅꯤꯅꯒ ꯋꯥꯊꯤ ꯉꯥꯡꯕ ꯀꯟꯕꯅꯤ꯫ ꯑꯩꯈꯣꯏ ꯑꯅꯤ ꯍꯦꯛ ꯄꯨꯜꯂꯕꯗꯤ ꯑꯁꯤꯒꯨꯝꯕ ꯋꯥꯁꯦ ꯍꯦꯛꯇ ꯍꯥꯏꯅꯤꯡꯂꯛꯄ꯫ ꯑꯗꯨꯅꯤ, ꯅꯪꯒ ꯄꯨꯟꯗ꯭ꯔꯗꯤ ꯑꯩꯁꯨꯅꯦ ꯇꯨꯃꯤꯟꯅ ꯑꯗꯨꯝ ꯃꯔꯩꯕ꯫ ꯅꯪꯒ ꯍꯦꯛ ꯄꯨꯜꯂꯕ ꯀꯗꯥꯏ ꯀꯗꯥꯏꯗꯒꯤ ꯋꯥꯅꯣ ꯈꯪꯗꯦ, ꯃꯔꯤ ꯃꯔꯤ ꯍꯦꯛꯇ ꯊꯣꯛꯂꯛꯄ꯫ ꯍꯧꯖꯤꯛꯁꯨ ꯉꯥꯡꯅꯔꯤꯕ ꯑꯁꯤꯅꯤ꯫ ꯉꯁꯥꯏꯗꯒꯤ ꯉꯥꯡꯅꯕꯅꯤ, ꯂꯣꯏꯗ꯭ꯔꯤꯕ ꯑꯁꯤꯅꯤ꯫ ꯁꯤꯅ ꯅꯨꯡꯉꯥꯏꯇ꯭ꯔꯣ? ꯑꯩꯗꯤ ꯌꯥꯝꯅ ꯅꯨꯡꯉꯥꯏꯖꯈ꯭ꯔꯦ꯫ ꯍꯣꯏ, ꯑꯩꯁꯨ ꯌꯥꯝꯅ ꯅꯨꯡꯉꯥꯏꯌꯦ꯫ ꯂꯥꯏꯖꯒꯤ ꯃꯅꯦꯝ ꯁꯈꯤ ꯇꯣꯝꯕꯤꯗꯨ ꯁꯠ ꯆꯪꯂꯛꯏ꯫ ꯑꯗꯨꯒ ꯃꯈꯣꯏ ꯑꯅꯤꯕꯨ ꯌꯦꯡꯗꯨꯅ ꯍꯥꯏꯔꯦ, "ꯑꯦ, ꯅꯈꯣꯏ ꯑꯅꯤꯕꯨ ꯊꯕꯛꯀ ꯑꯃꯠꯇ ꯂꯩꯇ꯭ꯔꯕꯔꯣ? ꯀꯔꯤꯅꯣ ꯍꯥꯏꯕꯅꯤꯗ꯫ ꯉꯁꯥꯏꯗꯒꯤ ꯆꯥꯛꯉꯟ ꯆꯥꯕꯗꯒꯤ ꯁꯤꯗ ꯐꯝꯗꯨꯅ ꯋꯥꯊꯤ ꯋꯥꯔꯦꯡ ꯉꯥꯡꯅꯕ ꯑꯗꯨꯅ ꯍꯧꯖꯤꯛ ꯐꯥꯎꯕ ꯉꯥꯡꯅꯔꯤ ꯍꯥꯏꯕꯅꯤꯗ꯫ ꯑꯇꯥꯕ ꯑꯩꯗꯤ ꯅꯥꯀꯣꯡ ꯏ ꯇꯥꯔꯦꯅꯦ꯫" "ꯀꯩꯅꯣ ꯏꯃꯥ, ꯐꯝꯗ꯭ꯔꯗꯤ ꯑꯩꯕꯨ ꯅꯨꯡꯁꯥ ꯃꯔꯛ ꯑꯁꯤꯗ ꯀꯩꯗꯧ ꯍꯥꯏꯕꯅꯣ?" "ꯀꯩꯗꯧ ꯍꯥꯏꯕ ꯅꯠꯇꯦꯅꯦ, ꯀꯥꯟꯅꯕ ꯌꯥꯕ ꯊꯕꯛ ꯀꯔꯤꯅꯣ ꯑꯃꯠꯇꯁꯨ ꯇꯧ ꯍꯥꯏꯕ꯫ ꯑꯗꯨꯁꯨ ꯅꯠꯇꯦ, ꯋꯥꯊꯤ ꯉꯥꯡꯅꯔꯤꯕ꯫ ꯁꯤ ꯉꯥꯡꯅꯕꯕꯨ ꯀꯩꯗꯧꯒꯦ? ꯊꯕꯛ ꯂꯩꯇꯦ ꯍꯥꯏꯗꯨꯅ ꯉꯥꯡꯅꯔꯤꯕꯅꯤ꯫ ꯑꯗꯨꯅꯗꯤ ꯀꯔꯤ ꯑꯐꯕ ꯑꯣꯏꯗꯣꯏꯕ? ꯀꯔꯤ ꯑꯐꯕ ꯄꯨꯔꯛꯇꯣꯏꯅꯣꯕ? ꯏꯃꯥ, ꯌꯥꯝꯅ ꯉꯥꯡꯅꯤꯡꯕ꯭ꯔꯣ? ꯌꯥꯝ ꯇꯜꯂꯤꯀꯣ꯫ ꯍꯩ, ꯍꯧꯈꯤꯕ ꯃꯇꯝ ꯍꯥꯏꯕꯁꯦ ꯑꯃꯨꯛ ꯍꯟꯅ ꯍꯜꯂꯛꯀꯗꯕ ꯅꯠꯇꯦ꯫ ꯃꯇꯝꯕꯨ ꯂꯦꯝꯅ ꯐꯪꯉꯦ ꯍꯥꯏꯗꯨꯅ ꯂꯦꯝꯅ ꯃꯥꯡꯍꯟꯈꯤꯕ ꯃꯤ ꯑꯗꯨꯅꯗꯤ ꯃꯄꯨꯟꯁꯤꯗ ꯃꯁꯛ ꯅꯥꯏꯕ ꯃꯤ ꯑꯃꯗꯤ ꯑꯣꯏꯕ ꯁꯨꯡꯉꯝ ꯉꯝꯂꯣꯏꯀꯣ꯫ ꯏꯁ, ꯄꯥꯎꯖꯦꯜꯅꯤꯅꯦ ꯏꯃꯥꯅ ꯄꯤꯔꯤꯁꯦ꯫ ꯅꯆꯤꯟꯗꯣ ꯈꯨꯝꯃꯣ ꯍꯥꯏꯕ ꯅꯠꯇꯦꯅꯦ꯫ ꯉꯥꯡꯂꯤꯕ ꯋꯥꯁꯦ ꯀꯔꯤ ꯂꯩꯒꯦ ꯍꯥꯏꯕꯗꯤ ꯈꯟꯗꯦ꯫ ꯂꯦꯝꯕꯤꯅ ꯂꯥꯏꯖꯗ ꯍꯥꯏ, "ꯂꯥꯏꯖ, ꯅꯪꯁꯨ ꯅꯆꯤꯟꯗꯣ ꯈꯨꯝꯃꯨꯔꯅꯨ꯫ ꯃꯥꯟꯅꯕ ꯍꯧꯅꯗꯦ꯫ ꯑꯩꯗꯤꯅꯦ, ꯑꯩꯉꯣꯟꯗ ꯋꯥ ꯉꯥꯡꯂꯛꯄꯁꯦ ꯌꯥꯝꯅ ꯁꯥꯎꯅꯤꯡꯉꯤ꯫ ꯃꯤꯅ ꯑꯩꯉꯣꯟꯗ ꯑꯁꯨꯝꯅ ꯍꯥꯏꯖꯩꯔꯒ ꯑꯩꯅ ꯇꯨꯃꯤꯟꯅ ꯂꯩꯊꯣꯛꯄꯗꯣ ꯑꯩ ꯉꯝꯗꯦꯕ꯫" ꯏꯃꯥꯅ ꯉꯥꯡꯕꯕꯨ ꯌꯥꯔꯤꯕ? ꯁꯈꯤꯇꯣꯝꯕꯤꯅ ꯂꯦꯝꯕꯤꯗ ꯌꯦꯡꯗꯨꯅ ꯑꯃꯨꯛ ꯍꯥꯏ, "ꯍꯩ ꯂꯦꯝꯕꯤ, ꯅꯪꯅ ꯀꯃꯥꯏꯅ ꯇꯧꯕ? ꯅꯌꯨꯝꯗ ꯅꯪꯕꯨ ꯊꯕꯛ ꯁꯨꯅꯤꯡꯉꯥꯏꯒ ꯑꯃꯠꯇ ꯂꯩꯇꯕ꯭ꯔꯥ?" "ꯂꯩꯇꯦ ꯍꯥꯏꯇꯥꯔꯦ, ꯏꯃꯥ꯫" "ꯀꯔꯤꯒꯤ ꯂꯩꯇꯅꯤ? ꯁꯨꯒꯦ ꯍꯥꯏꯔꯕꯗꯤ ꯊꯕꯛꯀꯤ ꯊꯕꯛ ꯉꯥꯛꯇꯅꯤ꯫" "ꯂꯩꯇꯦ ꯍꯥꯏꯕ꯫ ꯑꯗꯨꯏꯅꯦ ꯑꯩꯅ ꯁꯨꯃꯥꯏꯅ ꯂꯩꯔꯤꯁꯦ꯫ ꯊꯕꯛꯇꯨ ꯂꯩꯔꯗꯤ ꯑꯩꯁꯨ ꯉꯁꯥꯏꯅ ꯇꯧꯔꯨꯔꯅꯤ꯫" "ꯆꯞ ꯍꯦꯛ ꯃꯥꯟꯅꯖꯩꯗꯀꯣ, ꯃꯥꯟꯅꯖꯩ꯫ ꯑꯁꯨꯛ ꯃꯥꯟꯅꯖꯕ ꯑꯣꯏꯔꯣꯏ ꯅꯈꯣꯏꯅꯦ꯫ ꯃꯤ ꯑꯃꯠꯇ ꯍꯦꯛ ꯑꯣꯏꯔꯣꯏ꯫" "ꯏ, ꯏꯃꯥ, ꯅꯪꯕꯨ ꯉꯥꯎꯔꯕ ꯀꯩꯅꯣ? ꯑꯩꯈꯣꯏꯁꯤ ꯃꯤꯅꯦ, ꯑꯩꯈꯣꯏꯕꯨ ꯃꯤ ꯑꯣꯏꯔꯣꯏ ꯀꯥꯏꯅ꯫ ꯍꯩ ꯑꯄꯪ, ꯑꯗꯨꯅꯗꯤ ꯀꯗꯥꯏꯗꯒꯤ ꯌꯥꯔꯅꯤ? ꯂꯩꯌꯨ ꯂꯩ, ꯑꯗꯨꯃꯥꯏꯅ ꯑꯗꯨꯝ ꯂꯩ꯫" ꯍꯥꯏꯔꯝꯂꯒ ꯆꯠꯈꯤ꯫ ꯂꯦꯝꯕꯤꯅ ꯍꯥꯏ, "ꯂꯥꯏꯖ, ꯅꯣꯏ ꯅꯅꯦꯝꯕꯣꯛꯁꯦ ꯋꯥ ꯌꯥꯝꯅ ꯉꯥꯡꯗꯧꯔꯤꯗ꯫ ꯑꯩꯅ ꯁꯤꯗ ꯂꯥꯛꯄ ꯀꯥꯏꯁꯦ ꯁꯣꯏꯗꯅ ꯂꯥꯛꯍꯟꯅꯤꯡꯉꯝꯃꯔꯣꯏ꯫" "ꯏꯁ, ꯃꯥꯅ ꯂꯥꯛꯍꯟꯅꯤꯡꯗ꯭ꯔꯒ ꯍꯦꯛꯇ ꯌꯥꯕ꯭ꯔꯣ? ꯑꯩ ꯂꯩꯁꯤꯗꯤ, ꯑꯗꯨꯝ ꯂꯥꯛꯑꯣ꯫" "ꯃꯤꯅ ꯂꯥꯛꯍꯟꯅꯤꯡꯗꯕꯁꯤ ꯑꯣꯏꯔꯦ ꯑꯩꯅ ꯌꯥꯝꯅ ꯂꯥꯛꯆꯅꯤꯡꯉꯤꯁꯤ꯫" "ꯂꯥꯛꯀꯦ, ꯂꯥꯛꯀꯦꯕ꯫ ꯅꯪꯒꯤ ꯅꯅꯥꯛꯇ ꯂꯥꯛꯄꯕꯨ ꯀꯩꯗꯧꯋꯦ ꯍꯥꯏꯒꯦ?" "ꯍꯣ, ꯑꯗꯨꯅꯦ, ꯅꯪꯅ ꯑꯩꯒꯤ ꯏꯅꯥꯛꯇ ꯋꯥꯊꯤ ꯉꯥꯡꯅꯕ ꯂꯥꯛꯄꯕꯨ ꯃꯄꯥ ꯀꯅꯥꯅ ꯊꯤꯡꯂꯅꯤ ꯍꯥꯏꯕꯒꯦ?" "ꯑꯗ ꯇꯥꯏꯍꯦ ꯅꯨꯄꯤ꯫" ꯑꯁꯤ ꯍꯥꯏꯅꯗꯨꯅ ꯃꯈꯣꯏ ꯑꯅꯤ ꯅꯣꯛꯏ꯫ ꯑꯁꯨꯝꯅ ꯄꯨꯡꯖꯥ ꯈꯔ ꯍꯧꯖꯤꯟꯈ꯭ꯔꯦ꯫ ꯂꯝꯕꯤ ꯂꯝꯖꯥꯎ ꯑꯗꯨꯗ ꯃꯤ ꯆꯠꯅꯕ ꯍꯧꯔꯛꯂꯦ꯫ ꯂꯥꯏꯖꯁꯨ ꯃꯌꯨꯝꯗ ꯂꯩꯕ ꯉꯝꯂꯛꯇ꯭ꯔꯦ꯫ ꯆꯠꯅꯤꯡꯕꯅ ꯈꯣꯔꯣ ꯈꯣꯔꯣ ꯈꯣꯠꯂꯦ꯫ ꯊꯣꯡꯒꯥꯜꯂꯣꯝꯗ ꯌꯦꯡꯗꯨꯅ ꯍꯥꯏꯖꯩ, "ꯑꯩꯈꯣꯏ ꯏꯃꯥꯗꯨꯕꯨ ꯀꯗꯥꯏ ꯇꯥꯅ ꯆꯠꯇꯨꯅ ꯂꯩꯈ꯭ꯔꯕꯅꯣ ꯈꯪꯗꯦꯕ꯫ ꯁꯣꯝꯗ ꯑꯩꯗꯤ ꯊꯦꯡꯂꯦ, ꯆꯠꯅꯤꯡꯕꯅ ꯉꯥꯎꯔꯦ꯫ ꯍꯧꯖꯤꯛ ꯐꯥꯎꯕ ꯌꯨꯝꯗ ꯍꯟꯖꯤꯜꯂꯛꯇꯦꯕ ꯃꯗꯨꯕꯨ꯫ ꯑꯁ, ꯑꯩꯗꯤꯅꯦ!" ꯃꯅꯦꯝꯕꯣꯛ ꯍꯜꯂꯛꯄ ꯉꯥꯏ꯫ ꯂꯦꯝꯕꯤꯁꯨ ꯀꯨꯝꯍꯩ ꯌꯦꯡꯕ ꯆꯠꯅꯕ ꯂꯥꯏꯖꯕ ꯍꯧꯕ ꯆꯪꯂꯛꯏ꯫ ꯂꯥꯏꯖꯕꯨ ꯌꯦꯡꯗꯨꯅ ꯍꯥꯏ, "ꯂꯥꯏꯖ, ꯅꯪꯕꯨ ꯂꯣꯏꯗ꯭ꯔꯤꯕꯣ ꯀꯩꯅꯣ? ꯂꯝꯕꯤ ꯂꯝꯖꯥꯎꯁꯤꯗ ꯃꯤ ꯃꯌꯥꯝ ꯑꯃ ꯆꯠꯅꯩꯁꯦ ꯅꯪꯕꯨ ꯀꯔꯤ ꯑꯃꯠꯇ ꯎꯗꯕ꯭ꯔꯣ? ꯎꯏꯌꯦ ꯏꯕꯦꯝꯃ, ꯑꯩꯁꯨ ꯆꯠꯅꯤꯡꯕꯅ ꯂꯣꯏꯔ ꯄꯣꯠꯅꯤ꯫ ꯑꯗꯨꯒ ꯍꯧꯖꯤꯛꯐꯥꯎ ꯀꯩꯗꯧꯔꯤꯕ? ꯀꯣꯛ ꯊꯣꯛꯂꯛꯄ ꯌꯥꯗ꯭ꯔꯣ? ꯍꯣꯏ, ꯑꯩꯈꯣꯏ ꯍꯅꯨꯕꯤꯗꯣ ꯆꯠꯊꯣꯛꯈ꯭ꯔꯒ ꯍꯧꯖꯤꯛ ꯐꯥꯎꯕ ꯍꯟꯖꯤꯜꯂꯛꯇ꯭ꯔꯦ ꯍꯥꯏꯕ꯫ ꯏ, ꯀꯗꯥꯏꯗ ꯆꯠꯈ꯭ꯔꯤꯕ? ꯈꯪꯗꯦ, ꯃꯗꯨꯏ ꯍꯅꯨꯕꯤꯗꯣ ꯆꯠꯈ꯭ꯔꯒ ꯌꯨꯝꯗ ꯍꯟꯖꯤꯟꯒꯅꯤ ꯍꯥꯏꯕ ꯁꯨꯈꯪ ꯈꯪꯗꯕꯅꯦꯕ꯫ ꯑꯁ, ꯂꯥꯏꯖꯥ, ꯃꯥ ꯍꯜꯂꯛꯄ ꯉꯥꯏ ꯂꯩꯔꯗꯤ ꯁꯣꯏꯗꯅ ꯊꯦꯡꯂꯅꯤ꯫ ꯃꯤ ꯂꯣꯏꯅ ꯆꯠꯅꯈ꯭ꯔꯦ ꯍꯥꯏꯕ꯫ ꯌꯦꯡꯉꯤꯅꯤ ꯌꯦꯡꯂꯕꯗꯤ ꯃꯀꯣꯛꯇꯒꯤ ꯌꯦꯡꯒꯗꯕꯅꯤ꯫ ꯍꯣꯏꯅꯦ, ꯆꯠꯄꯗꯣ ꯌꯨꯝꯁꯦ ꯃꯥ ꯍꯜꯂꯛꯇ꯭ꯔꯕ ꯅꯠꯇ꯭ꯔꯣ? ꯆꯕꯤ ꯊꯥꯔꯝꯃꯣ ꯌꯨꯝꯁꯦ꯫ ꯑꯗꯨꯅ ꯐꯔꯗ꯭ꯔꯥ? ꯃꯇꯝꯁꯦ ꯊꯦꯡꯂꯅꯤꯌꯦ꯫ ꯑꯗꯨꯅ ꯐꯅꯤ꯫ ꯑꯩ ꯑꯝꯇ ꯂꯣꯟꯁꯤꯜꯂꯝꯒꯦꯀꯣ꯫ ꯑꯁꯤ ꯍꯥꯏꯗꯨꯅ ꯊꯣꯡꯗꯨ ꯂꯣꯟꯁꯤꯟꯅꯕ ꯍꯣꯠꯅꯩ꯫ ꯇꯟꯖꯥ ꯆꯥꯅ ꯁꯈꯤꯇꯣꯝꯕꯤꯁꯨ ꯍꯜꯂꯛꯂꯦ꯫ ꯃꯃꯧ ꯅꯨꯄꯤꯅ ꯇꯧꯔꯤꯕ ꯃꯑꯣꯡ ꯑꯗꯨꯗ ꯍꯥꯏ, "ꯍꯩ, ꯊꯣꯡꯒ ꯆꯕꯤ ꯊꯥꯔꯤꯕ ꯑꯗꯨꯅ ꯀꯔꯤꯒꯤ?" ꯃꯃꯥꯏ ꯐꯠ ꯂꯩꯊꯣꯛꯇꯨꯅ, "ꯏꯃꯥ, ꯑꯗꯨꯛ ꯌꯥꯝꯅ ꯀꯨꯏꯔꯤꯕ ꯑꯗꯨꯕꯨ ꯀꯗꯥꯏ ꯇꯥꯅ ꯆꯠꯀꯦ? ꯌꯨꯝꯗ ꯍꯟꯖꯤꯜꯂꯛꯀꯅꯤꯒ ꯑꯃꯠꯇ ꯈꯪꯗ꯭ꯔꯕꯔꯥ? ꯊꯕꯛ ꯆꯠꯂꯤꯕꯅꯤꯅꯦ ꯑꯩꯒꯤꯁꯦ꯫" "ꯑꯗꯨꯕꯨ ꯀꯔꯤ ꯊꯕꯛ ꯈꯨꯆꯠꯅꯣ? ꯑꯩꯅ ꯆꯠꯄ ꯑꯣꯏꯗꯤ ꯍꯪꯒꯠ ꯍꯟꯗ ꯃꯉꯥ ꯇꯔꯥꯔꯛꯄꯨ ꯆꯠꯂꯅꯤ꯫ ꯑꯩ ꯏꯃꯥ ꯍꯜꯂꯛꯄ ꯉꯥꯏꯔꯝꯂꯤꯕꯅꯤ꯫" "ꯅꯐꯤꯒ ꯅꯥꯟꯅ ꯁꯦꯠꯂꯤꯕ ꯑꯗꯨꯅ ꯀꯗꯥꯏꯗ ꯆꯠꯇꯧꯔꯤꯕ?" "ꯍꯣ, ꯁꯨꯃꯥꯡ ꯀꯨꯝꯍꯩ ꯌꯦꯡꯂꯨꯒꯦ꯫" "ꯀꯔꯤ? ꯆꯤꯟ ꯊꯤꯔꯣ ꯍꯥꯏꯕ꯭ꯔꯣ? ꯅꯅꯥ ꯄꯪꯕ꯭ꯔꯣ? ꯏꯍꯧꯔꯣ꯫ ꯍꯣꯔꯦꯟ ꯂꯣꯏꯕꯗ ꯅꯨꯃꯤꯠ ꯇꯥꯔꯛꯄ ꯌꯥꯏ꯫ ꯏꯃꯥꯅ ꯆꯥꯛ ꯀꯥꯏꯗꯣ ꯈꯔ ꯊꯣꯡꯗꯣꯛꯑꯝꯃꯣ꯫" ꯂꯦꯝꯕꯤꯗ ꯌꯦꯡꯗꯨꯅ, "ꯂꯦꯝꯕꯤ, ꯂꯥꯛꯑꯣ ꯆꯠꯂꯁꯤ꯫" ꯃꯈꯣꯏ ꯑꯅꯤ ꯊꯣꯡꯒꯥꯜꯂꯣꯝꯗ ꯊꯣꯛꯈ꯭ꯔꯦ꯫ ꯁꯈꯤꯇꯣꯝꯕꯤꯅ ꯃꯃꯧ ꯅꯨꯄꯤ ꯑꯗꯨꯕꯨ ꯌꯦꯡꯗꯨꯅ ꯍꯥꯏꯖꯩ, "ꯑꯁꯤꯕꯨ ꯏꯃꯧ ꯑꯣꯏꯅ ꯐꯪꯖꯔꯤꯕꯁꯤ ꯀꯔꯤ ꯅꯨꯡꯒꯤꯅꯣ ꯑꯩ ꯈꯪꯗ꯭ꯔꯦ꯫ ꯀꯗꯣꯝꯗ ꯊꯣꯛꯇꯧꯔꯤꯕꯅꯣ? ꯋꯥꯈꯜꯒ ꯇꯥꯗ꯭ꯔꯦ ꯇꯧꯔꯤꯁꯦ꯫" ꯂꯝꯄꯥꯛ ꯑꯗꯨꯗ ꯃꯤꯌꯥꯝ ꯆꯣꯟꯅ ꯇꯤꯜꯂꯔꯤ꯫ ꯂꯦꯝꯕꯤꯒ ꯂꯥꯏꯖꯒꯁꯨ ꯃꯐꯝ ꯆꯥꯅ ꯐꯝꯗꯨꯅ ꯂꯩꯈ꯭ꯔꯦ꯫ ꯈꯨꯜ ꯂꯩꯀꯥꯏ ꯑꯁꯤꯗ ꯍꯔꯥꯎ ꯀꯨꯝꯍꯩ ꯑꯃ ꯍꯦꯛ ꯊꯣꯛꯄꯗ ꯃꯈꯣꯏ ꯑꯅꯤꯅ ꯍꯦꯛꯇ ꯃꯥꯡ ꯊꯥꯏ꯫ ꯃꯈꯣꯏ ꯑꯅꯤ ꯌꯥꯎꯗꯕ ꯌꯥꯗꯦ꯫ ꯑꯗꯨꯒꯨꯝꯕ ꯀꯨꯝꯍꯩ ꯍꯔꯥꯎꯗ ꯌꯥꯝꯅ ꯊꯋꯥꯏ ꯍꯛꯆꯥꯡ ꯌꯥꯎꯖꯕ ꯃꯈꯣꯏ ꯑꯅꯤꯅꯤ꯫ ꯆꯞ ꯍꯦꯛ ꯃꯥꯟꯅꯖꯩ꯫ ꯑꯁꯨꯝꯅ ꯀꯨꯝꯍꯩ ꯑꯗꯨꯅ ꯂꯣꯏꯔꯕ ꯃꯇꯨꯡꯗ ꯃꯍꯩ ꯃꯍꯩ ꯃꯌꯨꯝꯗ ꯂꯣꯏꯅ ꯍꯟꯅꯔꯛꯂꯤ꯫ ꯂꯦꯝꯕꯤꯁꯨ ꯃꯌꯨꯝꯗ ꯆꯪꯈꯤ꯫ ꯃꯥꯅ ꯃꯌꯨꯝ ꯌꯧꯔꯛꯄ ꯃꯇꯝꯗꯗꯤ ꯃꯝꯈ꯭ꯔꯦ꯫ ꯏꯃꯨꯡꯗ ꯁꯠ ꯆꯪꯉꯤ, ꯑꯗꯨꯒ ꯍꯥꯏꯖꯩ, "ꯏꯃꯨꯡ ꯑꯁꯤꯕꯨ ꯃꯤ ꯀꯅꯥꯝꯇ ꯂꯩꯇꯦ ꯍꯥꯏꯕ꯭ꯔꯣ? ꯃꯝꯈ꯭ꯔꯦ ꯀꯥꯏꯅ ꯍꯥꯏꯕꯁꯦ ꯀꯅꯥꯝꯇ ꯍꯦꯛ ꯈꯪꯗꯕ꯭ꯔꯥ ꯍꯥꯏꯕꯅꯤꯗ꯫ ꯊꯥꯎꯃꯩ ꯑꯁꯤꯗꯁꯨ ꯆꯨꯈꯠꯂꯨꯗꯅ, ꯄꯨꯝꯅꯃꯛ ꯑꯩꯅ ꯂꯣꯏꯅ ꯇꯧꯗꯕ ꯌꯥꯗꯦ ꯍꯥꯏꯕꯒꯤ ꯃꯑꯣꯡꯗ ꯀꯩꯅꯣ ꯍꯥꯏꯕꯅꯤꯗ꯫ ꯂꯩꯃꯤꯟꯅꯕꯗ ꯑꯁꯨꯛ ꯌꯥꯝꯅ ꯃꯥꯏ ꯆꯥꯟꯅꯗꯕ ꯑꯁꯤꯕꯨ ꯀꯔꯤꯅꯣ? ꯏꯃꯨꯡꯁꯦ ꯃꯝꯕꯅ ꯂꯣꯏꯔꯦ ꯍꯥꯏꯕꯅꯤꯗ꯫ ꯀꯗꯥꯏ ꯆꯠꯈ꯭ꯔꯦ ꯊꯥꯎꯃꯩ ꯑꯗꯨꯅ?" ꯃꯈꯨꯠꯇꯨꯅ ꯃꯥꯗꯨꯅ ꯊꯤ꯫ ꯎꯆꯤꯟ ꯅꯥꯆꯤꯟꯅ ꯐꯪꯂꯗꯨꯅ ꯃꯗꯨꯕꯨ ꯃꯩ ꯆꯨꯈꯠꯂꯤ꯫ ꯑꯉꯥꯟꯕ ꯃꯉꯥꯜ ꯑꯗꯨ ꯐꯪꯕꯗ ꯁꯣꯔ ꯑꯃ ꯍꯣꯟꯗꯣꯛꯆꯩ꯫ ꯁꯨꯃꯥꯏꯅ ꯂꯩꯕ ꯑꯁꯤꯕꯨ ꯍꯩꯇꯦ ꯍꯥꯏꯕ꯭ꯔꯥ ꯍꯥꯏꯕꯅꯤꯗ꯫ ꯂꯥꯡꯂꯦꯟꯗꯨꯅ ꯀꯗꯣꯝꯗ ꯆꯠꯈ꯭ꯔꯦ? ꯂꯥꯡꯂꯦꯟ! ꯂꯥꯡꯂꯦꯟ! ꯀꯧꯔꯤꯁꯦ ꯅꯪꯕꯨ ꯇꯥꯗ꯭ꯔꯣ?" ꯌꯦꯅꯈꯥ ꯃꯅꯤꯡ ꯑꯗꯨꯗꯒꯤ ꯂꯥꯡꯂꯦꯟꯅ ꯈꯨꯝꯂꯛꯏ, "ꯏꯅꯝꯃ, ꯑꯩ ꯁꯤꯗ ꯂꯩꯌꯦ, ꯀꯣꯟ ꯐꯦꯡꯉꯤꯌꯦ꯫" ꯃꯅꯤꯡ ꯇꯝꯅ ꯁꯠ ꯆꯠꯂꯤ꯫ ꯂꯥꯡꯂꯦꯟ ꯇꯧꯔꯤꯕꯗꯨ ꯌꯦꯡꯗꯨꯅ ꯑꯁꯨꯝꯅ ꯍꯥꯏ, "ꯏ! ꯍꯧꯖꯤꯛꯇ ꯀꯣꯟ ꯐꯦꯡꯂꯤꯕ ꯅꯪꯗꯤ? ꯅꯨꯃꯤꯠ ꯇꯥꯔꯀꯥꯟꯁꯤꯗ ꯀꯣꯟ ꯐꯦꯡꯂꯤꯕ ꯑꯁꯤꯕꯨ? ꯅꯠꯇꯦ, ꯅꯪꯕꯨ ꯉꯁꯥꯏ ꯅꯨꯡꯊꯤꯜ ꯆꯨꯞꯄ ꯀꯔꯤ ꯇꯧꯔꯒ ꯂꯩꯕꯒꯦ?" "ꯏꯅꯝꯃ, ꯑꯩꯗꯤ ꯀꯣꯟ ꯑꯃꯥꯡꯕ ꯂꯩ ꯍꯥꯏꯕ ꯈꯪꯍꯧꯗ꯭ꯔꯕ꯫ ꯍꯧꯖꯤꯛ ꯋꯥꯏꯗ ꯆꯥꯛꯈꯨꯝ ꯆꯪꯂꯨꯕꯗ ꯂꯩꯔꯝꯃꯦꯅ ꯍꯧꯖꯤꯛꯇ ꯐꯦꯡꯕꯅꯤ꯫" "ꯑꯣ ꯑꯣ, ꯅꯪꯅ ꯍꯥꯏꯔꯤꯕ ꯑꯁꯤꯅꯗꯤ ꯌꯨꯝꯁꯤꯒꯤ ꯊꯕꯛ ꯊꯧꯔꯝ ꯄꯨꯝꯅꯃꯛ ꯑꯁꯦ ꯑꯩꯅ ꯂꯣꯏꯅ ꯌꯦꯡꯁꯤꯟꯒꯗꯕꯅꯦ ꯑꯁꯤꯅꯤꯅꯦ꯫ ꯅꯈꯣꯏ ꯀꯅꯥ ꯑꯃꯠꯇꯅ ꯍꯟꯅ ꯇꯨꯅ ꯌꯦꯡꯕ ꯌꯥꯗꯦ ꯑꯁꯤꯅꯦꯕ?" "ꯏꯅꯝꯃ, ꯀꯣꯟꯗꯣ ꯑꯩꯅ ꯐꯦꯡꯒꯗꯕꯅꯤ꯫ ꯑꯩꯒꯤ ꯁꯔꯨꯛꯅꯤ ꯍꯥꯏꯗꯨꯅ ꯅꯪꯒꯤꯁꯦ ꯊꯝꯂꯝꯂꯤꯕ ꯅꯠꯇ꯭ꯔꯥ?" "ꯏꯅꯝꯃ, ꯀꯣꯟꯗꯤ ꯑꯩꯅ ꯐꯦꯡꯂꯤ꯫" "ꯑꯗꯨꯅ ꯍꯧꯖꯤꯛꯇ ꯐꯦꯡꯕ꯫ ꯑꯩꯅꯦ, ꯑꯩ ꯌꯥꯝ ꯁꯥꯎꯅꯤꯡꯉꯤꯗ ꯑꯩ꯫" ꯑꯁꯤ ꯍꯥꯏꯔꯒ ꯏꯃꯨꯡꯗ ꯆꯪꯈꯤ꯫ ꯂꯩꯃꯇꯣꯟꯅ ꯍꯥꯏ, "ꯍꯩ, ꯅꯨꯃꯤꯗꯥꯡ ꯑꯁꯤꯗ ꯁꯧ ꯁꯧ ꯌꯥꯝꯅ ꯂꯥꯎꯔꯤꯕ ꯑꯗꯨꯕꯨ ꯀꯔꯤꯒꯤꯅꯣ?" "ꯀꯔꯤꯒꯤ ꯑꯣꯏꯅꯤ? ꯑꯩꯅꯦ, ꯑꯩ ꯌꯨꯝꯁꯤꯗꯒ ꯑꯃꯠꯇ ꯂꯩꯅꯤꯡꯕ ꯖꯥꯠ ꯅꯠꯇ꯭ꯔꯦꯀꯣ꯫" "ꯌꯨꯝꯁꯤꯗ ꯂꯩꯅꯤꯡꯗ꯭ꯔꯕꯗꯤ ꯅꯪꯗꯤ ꯀꯗꯥꯏꯗ ꯂꯩꯗꯧꯔꯤꯕ?" "ꯍꯣ, ꯁꯪꯒꯣꯟꯗ ꯂꯩꯔꯨꯒꯦ, ꯁꯪꯒꯣꯟꯗ꯫" "ꯁꯪꯒꯣꯟ ꯍꯥꯏꯕꯁꯤꯗꯤ ꯁꯥ ꯁꯟꯒꯤ ꯂꯩꯐꯝ ꯅꯠꯇꯦ, ꯏꯃꯧ ꯏꯕꯦꯝꯃ꯫ ꯅꯪꯕꯨ ꯁꯟ ꯑꯣꯜꯂꯒꯦ ꯍꯥꯏꯕ꯭ꯔꯣ?" "ꯍꯦꯔꯥ ꯏꯃꯥ, ꯀꯩ ꯋꯥꯅꯤ ꯍꯥꯏꯕꯒꯦ ꯑꯗꯨꯕꯣ? ꯑꯩꯕꯨ ꯁꯟ ꯀꯥꯏꯅ ꯑꯩꯕꯨ ꯎꯁꯤꯠꯇꯕ ꯃꯥꯜꯂꯤ꯫" ꯂꯥꯡꯂꯦꯟ ꯀꯣꯜ ꯂꯤꯛꯇꯨ ꯐꯦꯡꯕ ꯂꯣꯏꯔꯗꯨꯅ ꯄꯨꯁꯤꯜꯂꯛꯏ꯫ ꯃꯐꯝ ꯆꯥꯅ ꯊꯝꯃꯤ꯫ ꯃꯅꯝꯃꯗ ꯑꯃꯨꯛ ꯍꯪꯉꯤ, "ꯏꯅꯝꯃ, ꯆꯥꯛꯁꯦ ꯑꯩ ꯊꯣꯡꯉꯣ ꯍꯥꯏꯕ꯭ꯔꯥ?" "ꯑꯃꯨꯛ ꯍꯪꯗ꯭ꯔꯕꯁꯨ ꯀꯣꯛ ꯊꯣꯡꯕ ꯌꯥꯗ꯭ꯔꯣ?" ꯂꯩꯃꯇꯣꯟꯅ, "ꯍꯩ, ꯅꯪꯅ ꯀꯔꯤꯒꯤ ꯆꯥꯛ ꯊꯣꯡꯗꯣꯏꯕ? ꯆꯥꯛ ꯊꯣꯡꯕ ꯌꯥꯔꯣꯏ꯫" "ꯏꯃꯥ, ꯆꯥꯛ ꯊꯣꯡꯕ ꯌꯥꯔꯣꯏ ꯍꯥꯏꯁꯤꯅꯤ, ꯃꯥꯕꯨ ꯊꯣꯡꯍꯜꯂꯨ꯫" ꯂꯦꯝꯕꯤ ꯃꯅꯦꯝꯅ ꯃꯉꯣꯟꯗ ꯑꯁꯨꯝꯅ ꯑꯇꯝꯅꯅ ꯍꯥꯏꯔꯛꯄ ꯋꯥꯐꯝ ꯑꯁꯤꯗ ꯁꯥꯎꯅꯤꯡꯅ, "ꯀꯩ ꯋꯥꯅꯣ ꯏꯃꯥ? ꯏꯁ, ꯆꯥꯛꯁꯦ ꯑꯩꯕꯨ ꯊꯣꯡꯍꯜꯂꯨ ꯀꯥꯏꯅ? ꯅꯠꯇꯦ ꯏꯃꯥ, ꯆꯥꯛꯁꯦ ꯑꯩꯅ ꯊꯣꯡꯗ꯭ꯔꯕꯗꯤ ꯁꯨꯡꯌꯥꯃꯛ ꯌꯥꯗꯕ꯭ꯔꯕ? ꯌꯨꯝꯁꯤꯒꯤ ꯊꯕꯛ ꯄꯨꯝꯅꯃꯛꯁꯦ ꯑꯩꯅ ꯂꯣꯏꯅ ꯇꯧꯑꯁꯤꯔꯕ?" "ꯑꯩ ꯅꯉꯣꯟꯗ ꯊꯕꯛ ꯄꯨꯝꯅꯃꯛ ꯂꯣꯏꯅ ꯇꯧ ꯍꯥꯏꯅ ꯍꯥꯏꯈꯤꯗꯦ꯫ ꯂꯥꯡꯂꯦꯟꯅꯁꯨ ꯊꯕꯛ ꯃꯌꯥꯝ ꯏꯃꯨꯡꯒꯤ ꯇꯧꯔꯤ꯫ ꯑꯌꯨꯛꯀꯤ ꯆꯥꯛ ꯆꯥꯈꯤꯕꯒꯤ ꯀꯣꯟꯗꯣ ꯍꯧꯖꯤꯛ ꯅꯨꯃꯤꯠ ꯇꯥꯔꯀꯥꯟꯁꯤꯗ ꯐꯦꯡꯂꯤꯕ ꯃꯥꯅ ꯀꯔꯤ ꯊꯕꯛꯅꯣ ꯇꯧꯔꯝꯗꯣꯏꯁꯦ? ꯃꯥꯁꯦ ꯊꯕꯛ ꯌꯥꯝꯅ ꯆꯤꯟꯕꯤꯔꯤꯕ?" "ꯍꯩ, ꯅꯆꯜꯅꯨꯄꯤ ꯑꯁꯤꯗꯤ ꯊꯕꯛ ꯁꯨꯏꯅꯦ, ꯁꯦꯜ ꯇꯥꯟꯅꯕ ꯍꯣꯠꯅꯩꯅꯦ, ꯃꯇꯝ ꯃꯥꯡꯍꯟꯗꯦꯅꯦ꯫" "ꯑꯩꯗꯤ ꯁꯨꯗ꯭ꯔꯦ, ꯑꯁꯤ ꯅꯠꯇ꯭ꯔꯣ?" "ꯅꯪꯕꯨ ꯀꯔꯤ ꯊꯕꯛ ꯁꯨꯔꯗꯅ? ꯆꯥꯛ ꯈꯔ ꯊꯣꯡꯕ, ꯀꯣꯜ ꯂꯤꯛ ꯈꯔ ꯐꯦꯡꯕ, ꯑꯗꯨꯕꯨ ꯊꯕꯛꯂꯣ?" "ꯃꯗꯨꯕꯨ ꯊꯕꯛ ꯅꯠꯇ꯭ꯔꯕꯗꯤ ꯆꯥꯛꯊꯣꯡꯕꯤ ꯁꯥꯟꯅꯩꯔꯣ?" "ꯃꯥꯅꯤ, ꯁꯥꯟꯅꯩꯅꯤ꯫" "ꯑꯩꯅꯦ, ꯑꯩ ꯈꯣꯏꯗꯧꯁꯦ ꯌꯥꯝ ꯁꯥꯎꯅꯤꯡꯉꯤꯗ ꯑꯩ꯫ ꯃꯧ ꯑꯃ ꯑꯣꯏꯔꯒ ꯀꯔꯤ ꯇꯧꯒꯅꯤ ꯍꯥꯏꯕꯁꯨ ꯈꯪꯗꯕ, ꯀꯣꯏꯆꯠ ꯆꯠꯇꯨꯅ ꯂꯩꯕ꯫ ꯑꯗꯨꯕꯨ ꯀꯔꯝꯕ ꯁꯥꯖꯠꯅꯣ ꯍꯥꯏꯕꯅꯤꯗ꯫ ꯑꯌꯨꯛ ꯆꯥꯛꯉꯟ ꯆꯥꯔꯒ ꯊꯣꯛꯈ꯭ꯔꯅꯤ, ꯑꯗꯨꯒ ꯍꯜꯂꯛꯅꯤꯡꯕ ꯃꯇꯝꯗ ꯌꯨꯝꯗ ꯍꯜꯂꯛꯀꯅꯤ꯫ ꯏꯃꯨꯡꯒꯤ ꯊꯕꯛꯁꯤꯃ ꯇꯧꯁꯤꯟꯒꯦ ꯍꯥꯏꯕꯗꯤ ꯈꯛ ꯈꯜꯂꯣꯏ꯫ ꯃꯅꯤꯡ ꯇꯧꯅ ꯅꯪ ꯌꯥꯝꯅ ꯍꯤꯡꯂꯦꯕ꯫ ꯑꯣ, ꯑꯣ, ꯑꯩꯗꯤ ꯅꯍꯥꯟ ꯃꯈꯩ ꯈꯪꯕꯨ ꯈꯪꯗꯦ꯫ ꯏꯃꯥꯗꯤ ꯑꯩꯅ ꯇꯧꯕ ꯊꯕꯛꯇ ꯌꯥꯝꯅ ꯌꯦꯡꯁꯤꯜꯂꯝꯂꯤꯕ ꯑꯣꯏꯔꯦꯀꯣ꯫ ꯑꯩꯒꯤ ꯈꯣꯡꯊꯥꯡ ꯈꯨꯗꯤꯡꯗꯒ ꯌꯥꯝꯅ ꯀꯨꯞꯅ ꯃꯨꯟꯅꯒ ꯌꯦꯡꯁꯤꯜꯂꯝꯃꯦꯕ꯫ ꯍꯥꯏ, ꯌꯦꯡꯁꯤꯟꯖꯗꯦ, ꯌꯦꯡꯁꯤꯟꯖꯗꯦ꯫ ꯅꯪꯕꯨ ꯀꯔꯤ ꯑꯣꯏꯔꯤꯒꯦ? ꯑꯩ ꯁꯪꯗꯦ꯫ ꯉꯁꯤꯗꯤ ꯃꯌꯦꯛ ꯁꯦꯡꯅ ꯈꯪꯂꯦꯗꯅ꯫ ꯏꯃꯥ, ꯑꯗꯨꯃꯥꯏꯅ ꯌꯥꯝ ꯇꯧꯔꯛꯀꯅꯨ꯫ ꯑꯍꯜ ꯑꯃ ꯑꯣꯏꯅ ꯌꯥꯝꯅ ꯂꯦꯝꯅ ꯂꯩꯊꯣꯛꯎ꯫ ꯏꯃꯥ, ꯌꯥꯔꯦꯁꯦ꯫ ꯅꯨꯃꯤꯗꯥꯡꯁꯤꯗ ꯉꯥꯡꯅꯔꯨꯔꯅꯨ꯫ ꯉꯥꯡꯅꯗꯕ ꯌꯥꯗꯦꯅꯦ꯫ ꯉꯥꯡꯉꯦ ꯍꯥꯏꯗꯨꯅꯁꯨ ꯀꯗꯥꯏꯗ ꯀꯔꯤ ꯂꯩ ꯍꯥꯏꯕ ꯋꯥꯈꯜ ꯇꯥꯗꯕ꯫ ꯌꯥꯔꯦ ꯍꯥꯏꯕ꯫ ꯃꯤꯅ ꯇꯥꯈ꯭ꯔꯒ ꯀꯔꯤ ꯀꯔꯤꯅꯣ ꯁꯣꯏꯗꯅ ꯈꯟꯈ꯭ꯔꯅꯤ꯫ ꯏꯃꯥ, ꯅꯪ ꯃꯄꯥꯜꯗ ꯂꯩꯔꯨꯔꯣ꯫ ꯑꯩ ꯆꯥꯛ ꯊꯣꯡꯂꯛꯂꯒꯦ꯫ ꯀꯔꯤꯒꯤ ꯆꯥꯛ? ꯊꯣꯡꯕ ꯌꯥꯔꯣꯏ꯫ ꯃꯥꯕꯨ ꯊꯣꯡꯍꯜꯂꯨ꯫ ꯂꯦꯝꯕꯤꯅ ꯍꯥꯏꯔꯤ꯫ ꯑꯩꯗꯤ ꯊꯣꯡꯕ ꯉꯝꯂꯣꯏ꯫ ꯍꯥꯏ, ꯊꯣꯡꯗꯕ ꯌꯥꯔꯣꯏꯅꯦ꯫ ꯊꯣꯡꯉꯣꯏꯗꯤ ꯊꯣꯡꯉꯣꯏ꯫ ꯁꯨꯛꯊꯣꯡ ꯍꯦꯛ ꯊꯣꯡꯉꯣꯏ ꯑꯩ꯫ ꯊꯣꯡꯗꯕ ꯌꯥꯔꯣꯏꯌꯦ꯫ ꯊꯣꯡꯉꯣꯏ꯫ ꯁꯤꯗ ꯏꯃꯥꯅ ꯀꯩꯗꯧꯒꯦ ꯍꯥꯏꯕꯅꯣ? ꯍꯥꯏ, ꯍꯤꯡꯆꯥꯕꯤ ꯇꯧꯉꯝꯕꯤ꯫ ꯑꯁꯨꯛ ꯃꯆꯤꯟ ꯀꯟꯕ꯫ ꯅꯪꯀꯣ꯫ ꯑꯩ ꯀꯩꯗꯧꯔꯕ? ꯍꯤꯡꯆꯥꯕꯤ ꯑꯩꯅ ꯆꯤꯛꯂꯛꯇ꯭ꯔꯤꯉꯩꯗ ꯅꯊꯧ ꯅꯊꯧ ꯇꯧꯅꯖꯧ꯫ ꯑꯁꯨꯝꯅ ꯍꯥꯏꯔꯝꯂꯒ ꯁꯠ ꯆꯠꯈꯤ꯫ ꯂꯩꯃꯇꯣꯟꯅ ꯁꯥꯎꯅꯤꯡꯅ, "ꯍꯤꯡꯆꯥꯕꯤꯀꯣ ꯆꯥꯕꯤ! ꯍꯤꯡꯆꯥꯕꯤꯅꯦ ꯍꯥꯏꯔꯒ ꯅꯪ ꯂꯦꯝꯃꯤꯅꯦ ꯍꯥ? ꯅꯨꯃꯤꯠ ꯆꯨꯞꯄ ꯑꯃꯁꯨ ꯌꯨꯝꯒꯤ ꯃꯈꯥꯗ ꯂꯩꯇꯦ꯫ ꯆꯥꯛ ꯆꯔꯥ ꯑꯃ ꯊꯣꯡꯕ ꯑꯁꯤꯕꯨ ꯊꯕꯛꯂ ꯍꯥꯏꯕꯅꯤꯗ꯫" ꯏꯃꯥ, ꯌꯥꯔꯦ ꯍꯥꯏꯕ꯫ ꯏꯅꯝꯃꯁꯦ ꯃꯤ ꯃꯑꯣꯡ ꯑꯃ ꯇꯧꯋꯦ ꯍꯥꯏꯕ ꯈꯪꯂꯤꯕꯅꯤ꯫ ꯑꯗꯨꯝ ꯉꯥꯡꯕ ꯍꯧꯋꯦ ꯍꯥꯏꯕ꯫ ꯉꯥꯡꯉꯣꯏꯒꯦ ꯇꯧꯕꯅꯤ꯫ ꯃꯥꯒꯤ ꯃꯑꯣꯡ ꯃꯇꯧ ꯑꯁꯤꯗ ꯉꯥꯡꯗꯕ ꯉꯝꯂꯛꯇꯕ꯫ ꯍꯦꯛ ꯉꯥꯡꯂꯨꯔꯒꯅ ꯈꯠꯅꯕ꯫ ꯈꯠꯅꯕ ꯑꯁꯤꯕꯨ ꯃꯤꯒꯤ ꯃꯃꯥꯡꯗ ꯐꯖꯔꯤꯕ꯭ꯔꯕ? ꯐꯖꯗꯦ ꯍꯥꯏꯗꯨꯅ ꯑꯩꯅ ꯇꯧꯗꯣꯏꯁꯤ ꯀꯔꯤꯅꯣꯕ? ꯍꯣ, ꯇꯨꯃꯤꯟꯅ ꯂꯩꯌꯣ, ꯇꯨꯃꯤꯟꯅ ꯂꯩꯌꯨ ꯌꯥꯔꯦ꯫ ꯇꯨꯃꯤꯟꯅ ꯂꯩꯔꯣꯀꯣ, ꯑꯩ ꯆꯥꯛ ꯊꯣꯡꯂꯒꯦ꯫ ꯑꯁꯨꯝꯅ ꯍꯥꯏꯕꯗꯒꯤ ꯏꯃꯨꯡ ꯑꯁꯤ ꯇꯨꯃꯤꯟꯅ ꯑꯃꯨꯛ ꯂꯩꯅꯈꯤ꯫ ꯃꯊꯪꯒꯤ ꯅꯨꯃꯤꯠꯅꯤ꯫ ꯂꯦꯝꯕꯤ ꯑꯌꯨꯛꯀꯤ ꯆꯥꯛꯇꯨ ꯆꯥꯕ ꯂꯣꯏꯔꯕ ꯃꯇꯨꯡꯅꯤ꯫ ꯀꯣꯟꯒ ꯑꯃꯠꯇ ꯐꯦꯡꯉꯣꯏ꯫ ꯆꯥꯛꯁꯨ ꯑꯩꯅ ꯊꯣꯡꯂꯒ ꯀꯣꯟꯁꯨ ꯑꯩꯅ ꯐꯦꯡꯕꯗꯤ ꯑꯩ ꯉꯝꯖꯗꯦ꯫ ꯑꯗꯨꯏ ꯁꯔꯨꯛ ꯑꯩ ꯆꯠꯍꯧꯔꯒꯦ꯫ ꯁ꯭ꯋꯥꯏꯗ ꯀꯨꯏꯅꯒ ꯂꯩꯕ ꯌꯥꯄꯣꯟꯇꯦ꯫ ꯑꯃꯨꯛ ꯃꯁꯤꯒꯤ ꯍꯅꯨꯕꯤꯁꯤꯅ ꯈꯠꯅꯕ ꯍꯧꯔꯛꯀꯅꯤ꯫ ꯐꯤ ꯑꯃ ꯏꯟꯁꯤꯟꯗꯨꯅ ꯃꯍꯥꯛ ꯊꯣꯛꯈ꯭ꯔꯦ꯫ ꯂꯩꯃꯇꯣꯟꯅ ꯃꯃꯧ ꯅꯨꯄꯤꯅ ꯊꯣꯡꯒꯥꯜꯂꯣꯝꯗ ꯊꯣꯛꯈꯤꯕꯗꯨ ꯃꯅꯤꯡ ꯑꯗꯣꯝꯗꯒꯤ ꯎꯍꯧꯏ꯫ ꯑꯁꯤ ꯑꯃꯨꯛ ꯆꯠꯈ꯭ꯔꯦꯅꯦ꯫ ꯀꯣꯟ ꯐꯦꯡꯂꯝꯕꯁꯨ ꯎꯗꯦ꯫ ꯃꯁꯤꯀꯣ, ꯑꯁꯨꯛ ꯉꯥꯡꯅꯕ ꯋꯥꯕ꯫ ꯀꯔꯝ ꯍꯥꯏꯅ ꯇꯧꯗꯣꯏꯅꯣ ꯈꯪꯗ꯭ꯔꯦꯗ꯫ ꯂꯦꯝꯕꯤ ꯆꯠꯂꯤ, ꯂꯥꯏꯖꯒꯤꯗ ꯆꯠꯂꯤ, ꯁꯨꯃꯥꯡꯗ ꯂꯦꯞꯇꯨꯅ꯫ "ꯂꯥꯏꯖꯥ! ꯂꯥꯏꯖꯥ! ꯑꯣ ꯂꯥꯏꯖꯥ! ꯑꯩ ꯂꯥꯛꯑꯦꯅꯦ ꯅꯪꯕꯣ! ꯂꯥꯏꯖꯥ! ꯇꯥꯕ꯭ꯔꯣ ꯅꯪꯕꯣ?" ꯂꯥꯏꯖꯥꯅ ꯏꯃꯨꯡꯗꯒꯤ, "ꯑꯩ ꯆꯥꯛꯈꯨꯝꯗ ꯂꯩꯌꯦ! ꯆꯥꯛꯈꯨꯝꯗ ꯑꯗꯨꯝ ꯆꯪꯉꯣ!" ꯑꯁꯨꯝꯅ ꯍꯥꯏꯕꯗꯒꯤ ꯂꯦꯝꯕꯤ ꯆꯥꯛꯈꯨꯝꯗ ꯁꯠ ꯆꯪꯁꯤꯜꯂꯤ꯫ ꯃꯥꯅ ꯇꯧꯔꯝꯂꯤꯕꯗꯨ ꯎꯔꯗꯨꯅ ꯍꯥꯏ, "ꯆꯥꯛꯀ ꯆꯥꯔꯝꯗ꯭ꯔꯤꯅ ꯅꯪꯗꯤ?" "ꯆꯥꯗ꯭ꯔꯤ, ꯂꯣꯏꯕꯗ ꯉꯥꯏꯔꯤꯌꯦ꯫ ꯏꯃꯥꯍꯣꯏꯁꯨ ꯀꯅꯥꯝꯇ ꯂꯩꯇꯕ꯫ ꯑꯩꯕꯨꯗꯤ ꯆꯥꯔꯒꯦ ꯇꯧꯕꯅꯤ꯫ ꯅꯠꯇꯦ, ꯅꯪꯕꯨ ꯆꯥꯛ ꯆꯥꯔꯕꯣ?" "ꯑꯩꯕꯨꯗꯤ ꯆꯥꯔꯛꯑꯦ꯫ ꯆꯥꯛ ꯍꯦꯛ ꯆꯥꯕꯒ ꯈꯨꯠꯁꯦ ꯆꯨꯞ ꯂꯨꯞꯂꯒ ꯍꯦꯛꯇ ꯊꯣꯛꯂꯛꯄꯅꯤ꯫ ꯊꯕꯛ ꯑꯝꯇ ꯂꯣꯏꯁꯤꯜꯂꯝꯗꯕ꯫" "ꯐꯩꯅꯦ ꯅꯪꯗꯤ꯫ ꯅꯆꯜ ꯅꯨꯄꯤ ꯑꯃ ꯆꯥꯎꯊꯣꯛ ꯆꯥꯎꯅ ꯂꯩꯕꯅꯤꯅ ꯌꯥꯝꯅ ꯐꯩꯌꯦꯕ꯫ ꯑꯩꯒꯤꯗꯤ ꯍꯟꯅ ꯌꯦꯡꯕꯗ ꯀꯅꯥꯝꯇ ꯂꯩꯕꯁꯨ ꯅꯠꯇꯕ꯫ ꯅꯪꯒꯤ ꯁꯨꯃꯥꯏꯅ ꯍꯥꯏꯅ ꯍꯨꯝꯅ ꯅꯊꯟꯇ ꯑꯣꯏꯅ ꯂꯩꯕ ꯑꯁꯤꯅꯕꯨ ꯍꯦꯟꯅ ꯐꯩꯗ꯫" "ꯀꯗꯥꯏꯗꯒꯤꯅꯣꯗ? ꯍꯩꯃꯥ, ꯂꯦꯞꯇꯨꯅ ꯑꯗꯨꯝ ꯂꯩꯔꯕꯣ? ꯐꯥꯟꯗꯨꯗ ꯐꯝꯃꯣ꯫" "ꯍꯣꯏ, ꯍꯣꯏ꯫" ꯐꯥꯟꯗꯨꯗ ꯐꯝꯊꯩ꯫ ꯂꯥꯏꯖꯥꯅ ꯍꯪꯉꯤ, "ꯅꯪꯕꯨ ꯀꯩ ꯏꯟꯁꯥꯡ ꯆꯥꯔꯛꯂꯒꯦ?" "ꯍꯋꯥꯏ ꯈꯔ ꯂꯣꯡꯗꯥꯎ ꯇꯥꯎꯁꯤꯜꯂꯤ꯫" "ꯇꯥꯎꯈ꯭ꯔꯦ ꯂꯣꯡꯗꯥꯎꯁꯤ ꯏꯕꯦꯝꯃ꯫ ꯅꯪ ꯆꯥꯗ꯭ꯔꯤꯕꯣꯏꯗꯤ ꯆꯥꯔꯣ, ꯑꯩ ꯁꯤꯗ ꯁꯨꯝ ꯐꯝꯒꯦ꯫" "ꯏꯊꯟꯗ ꯆꯥꯕ ꯅꯨꯡꯉꯥꯏꯇꯦ, ꯑꯩꯈꯣꯏꯅꯤ ꯆꯥꯃꯤꯟꯅꯁꯤ ꯂꯥꯛꯑꯣ꯫" "ꯑꯩꯗꯤ ꯆꯥꯅꯤꯡꯗꯦ, ꯅꯪ ꯑꯗꯨꯝ ꯆꯥꯔꯣ꯫" "ꯀꯩꯅꯣ, ꯈꯔ ꯆꯥꯃꯤꯟꯅꯁꯤ ꯀꯩꯅꯣ?" "ꯅꯪ ꯑꯗꯨꯝ ꯆꯥꯔꯣ ꯍꯥꯏꯕ꯫" "ꯑꯩꯕꯨ꯫" ꯂꯥꯏꯖꯥ ꯃꯊꯟꯇ ꯆꯥꯛ ꯆꯥꯕ ꯇꯥꯏ꯫ ꯂꯦꯝꯕꯤꯅ ꯋꯥꯊꯤ ꯉꯥꯡꯕ ꯍꯧꯔꯛꯏ꯫ "ꯏꯕꯦꯝꯃ, ꯉꯔꯥꯡꯗꯤ ꯅꯨꯃꯤꯗꯥꯡꯗ ꯑꯩꯅ ꯍꯦꯛꯇ ꯂꯥꯟ ꯇꯧꯕꯅꯤ꯫" "ꯀꯩ ꯂꯥꯟꯅꯣ ꯍꯥꯏꯁꯦ?" "ꯍꯣ, ꯏꯃꯥꯒ ꯂꯥꯡꯂꯦꯟꯒꯗ ꯑꯩꯅ ꯍꯦꯛꯇ ꯈꯣꯟꯖꯥꯎ ꯊꯥꯗꯕꯅꯤ꯫ ꯂꯩꯁꯥꯕꯤꯅꯦꯅ ꯊꯕꯛ ꯃꯅꯥ ꯑꯃꯠꯇ ꯀꯥꯟꯅꯕ ꯅꯠꯇꯦ꯫ ꯐꯝꯖꯥ ꯆꯥꯕꯇꯅꯤ ꯃꯥꯅ ꯀꯜꯂꯤꯁꯦ꯫" "ꯍꯣ, ꯊꯕꯛ ꯈꯔ ꯁꯤꯖꯤꯟꯅꯧꯋꯣ ꯂꯦꯝꯕꯤ꯫ ꯅꯪ ꯄꯪꯒꯅꯨ, ꯁꯤꯡꯉꯨꯀꯣ꯫ ꯑꯩꯁꯨ ꯃꯥꯅ ꯌꯨꯝꯗ ꯂꯩꯔꯤꯉꯩꯗ ꯃꯇꯤꯛ ꯊꯣꯛꯅ ꯂꯥꯛꯅꯧꯒꯦ ꯍꯥꯏꯅ ꯈꯜꯂꯤꯕꯅꯤ꯫ ꯑꯗꯨꯕꯨ ꯍꯦꯛꯇ ꯉꯝꯗꯕ꯫" "ꯏ, ꯀꯔꯤꯒꯤ ꯉꯝꯗ꯭ꯔꯤꯕ? ꯃꯥꯕꯨ ꯀꯌꯥꯝ ꯐꯥꯎꯕ ꯃꯤ ꯑꯣꯏꯔꯤꯒꯦ? ꯋꯥꯈꯜ ꯈꯜꯂꯨꯀꯣ ꯅꯪ꯫" "ꯈꯜꯂꯤ, ꯈꯜꯂꯤ꯫ ꯏꯃꯥꯗꯨꯅꯒ ꯁꯛꯇꯥ ꯅꯨꯡꯁꯤꯗꯕꯅꯤ꯫ ꯈꯪꯗꯦꯗ ꯂꯥꯏꯖꯥ, ꯌꯨꯝꯗꯨꯗ ꯂꯩꯔꯤꯕ ꯃꯤ ꯑꯃꯠꯇꯒ ꯃꯥꯏ ꯆꯥꯟꯅꯗꯦ ꯑꯩ꯫" "ꯃꯈꯣꯏꯒ ꯆꯥꯟꯅꯔꯒ ꯀꯩ ꯀꯥꯟꯗꯣꯏꯅꯣ? ꯑꯩꯒꯤꯁꯨ ꯑꯩꯈꯣꯏ ꯏꯅꯦꯝꯁꯦ ꯌꯥꯝꯅ ꯅꯨꯡꯁꯤꯗꯦ꯫ ꯑꯩꯉꯣꯟꯗ ꯌꯥꯝꯅ ꯌꯦꯡꯁꯤꯜꯂꯤ꯫" "ꯌꯦꯡꯁꯤꯟꯕꯒꯤ ꯋꯥꯗꯤ ꯑꯩꯈꯣꯏ ꯃꯥꯁꯨ ꯌꯥꯝ ꯌꯦꯡꯁꯤꯜꯂꯤꯗ꯫ ꯑꯩꯒꯤ ꯈꯣꯡꯊꯥꯡ ꯈꯨꯗꯤꯡꯗ ꯃꯥꯅ ꯌꯦꯡꯁꯤꯜꯂꯝꯂꯤꯁꯦ꯫" "ꯃꯈꯣꯏꯅ ꯑꯗꯨꯃꯥꯏꯅ ꯇꯧꯔꯒ ꯃꯧ ꯐꯠꯇꯦ ꯍꯥꯏꯅ ꯍꯦꯛꯇ ꯍꯥꯏꯕꯤꯕ꯫ ꯃꯧ ꯑꯩꯈꯣꯏꯗꯤ ꯍꯦꯛꯇ ꯇꯥꯏꯅꯕ꯫ ꯑꯩꯈꯣꯏꯅ ꯂꯥꯟꯕ ꯍꯦꯛꯇ ꯇꯥꯕ꯫" "ꯍꯣ, ꯑꯗꯨꯅꯦ, ꯑꯗꯨꯅꯦ ꯑꯩꯒꯤ ꯋꯥꯗꯤ꯫ ꯑꯩꯉꯣꯟꯗ ꯃꯤ ꯑꯃꯠꯇꯅ ꯍꯦꯟꯖꯤꯟꯕ ꯌꯥꯍꯟꯗꯕ, ꯉꯝꯅꯕ ꯃꯥꯌꯣꯛꯅꯕ꯫" ꯃꯄꯥꯜꯗꯒꯤ ꯅꯨꯄꯥ ꯑꯃꯅ ꯀꯧꯔꯛꯏ꯫ "ꯏꯇꯩꯃ! ꯏꯇꯩꯃ! ꯏꯇꯩꯃ ꯂꯥꯏꯖꯥ!" "ꯆꯥꯛꯈꯨꯝꯗ ꯆꯪꯂꯛꯑꯣ!" ꯊꯣꯏꯕ ꯆꯪꯁꯤꯜꯂꯤ, ꯑꯗꯨꯒ ꯍꯥꯏ, "ꯏꯇꯩꯃꯗꯤ ꯆꯥꯛ ꯆꯥꯔꯝꯂꯦꯅ?" "ꯆꯥꯗ ꯉꯥꯏꯔꯤꯗ ꯏꯕꯨꯡꯉꯣ꯫" "ꯉꯥꯔꯤ ꯂꯩꯇꯦ ꯍꯥꯏꯍꯧꯕꯗꯥꯏ?" "ꯍꯣꯏ, ꯏꯅꯦ ꯍꯣꯏꯗꯒꯤ ꯃꯇꯠ ꯑꯅꯤ ꯄꯨꯔꯨꯔꯒ ꯊꯣꯡꯂꯤꯕꯅꯤ꯫ ꯉꯥꯔꯤ ꯍꯥꯏꯕꯗꯨ ꯂꯩꯔꯛꯑꯕ ꯅꯠꯇ꯭ꯔꯣ?" "ꯂꯩꯔꯛꯑꯦ, ꯁꯦ꯫" "ꯁꯤꯗ ꯊꯝꯃꯨꯁꯦ꯫" ꯃꯈꯥꯗ ꯊꯝꯃꯤ꯫ "ꯁꯦꯜ ꯍꯜꯂꯛꯄꯗꯨꯅꯦ ꯁꯤꯅ꯫ ꯊꯝꯃꯣ, ꯊꯝꯃꯣ꯫" ꯃꯃꯥꯏ ꯐꯠ ꯂꯩꯊꯣꯛꯏ꯫ ꯂꯦꯝꯕꯤꯕꯨ ꯌꯦꯡꯗꯨꯅ ꯑꯁꯨꯝꯅ ꯑꯃꯨꯛ ꯍꯥꯏ, "ꯑꯦ, ꯏꯇꯩꯃ ꯂꯦꯝꯕꯤ, ꯏꯇꯩꯃꯗꯤ ꯉꯔꯥꯡ ꯁꯨꯃꯥꯡ ꯀꯨꯝꯍꯩꯁꯨ ꯐꯖꯅ ꯌꯦꯡꯈ꯭ꯔꯦꯅꯦ꯫" "ꯀꯩꯅꯣ ꯅꯪ ꯍꯥꯏꯗꯨꯕꯣ?" "ꯃꯃꯥꯡ ꯑꯗꯨꯗꯒ ꯐꯝꯖꯤꯜꯂꯒ ꯅꯈꯨꯕꯥꯛꯇꯨꯅ ꯆꯨꯕꯥꯗꯒ ꯃꯦꯠꯂꯒ ꯎꯏꯔꯤꯕꯗꯣ ꯍꯥꯏꯕ꯫" "ꯍꯩꯃꯥ, ꯑꯩꯕꯨ ꯎꯏꯕ꯭ꯔꯥꯅꯦ?" "ꯎꯏꯔꯤꯕꯗꯨꯗꯤ ꯑꯃꯨꯛ ꯑꯃꯨꯛ ꯈꯞꯆꯤꯡ ꯈꯞꯆꯤꯡ ꯆꯤꯡꯕꯗꯣ ꯑꯩꯁꯨ ꯎꯍꯧꯋꯤꯗ꯫" ꯑꯁꯨꯝꯅ ꯍꯥꯏꯔꯛꯄ ꯑꯁꯤꯗ ꯂꯦꯝꯕꯤ ꯏꯀꯥꯏꯕ ꯈꯔ ꯐꯥꯎꯏ꯫ "ꯑꯩꯕꯣ ꯎꯏꯔꯝꯃꯣꯏꯗ, ꯑꯩ ꯎꯏꯗꯦ꯫" "ꯂꯣꯏꯅ ꯎꯍꯧꯋꯤ, ꯀꯩꯗꯧꯒꯦ? ꯀꯨꯝꯍꯩ ꯍꯔꯥꯎꯗꯨꯅ ꯊꯋꯥꯏ ꯌꯥꯎꯖꯔꯤꯕ꯫ ꯃꯃꯥꯡ ꯐꯝ ꯐꯝꯂꯒ ꯏꯇꯩꯃꯅ ꯎꯏꯔꯤꯁꯦ ꯐꯅꯌꯥꯝꯗꯤ ꯌꯥꯝꯂꯝꯂꯅꯤ꯫ ꯑꯩꯁꯨ ꯐꯅꯌꯥꯝꯗꯤ ꯎꯔꯦꯕ꯫" "ꯎꯏꯗꯦ ꯍꯥꯏꯕꯅꯦ, ꯀꯩꯅꯣꯅꯦ? ꯃꯤ ꯁꯨꯝ ꯆꯨꯕꯥ ꯃꯦꯠꯆꯕꯅꯤ꯫" "ꯂꯣꯏꯅ ꯈꯪꯉꯤ, ꯀꯩꯗꯧꯒꯦ? ꯍꯌꯦꯡꯈꯩꯗꯤ ꯀꯨꯝꯍꯩ ꯍꯔꯥꯎ ꯌꯦꯡꯕ ꯆꯠꯄꯗ ꯃꯣꯟ ꯑꯃ ꯄꯨꯔꯒ ꯍꯦꯛ ꯆꯠꯂꯨꯀꯣ ꯏꯇꯩꯃ꯫" ꯑꯁꯨꯝꯅ ꯍꯥꯏꯔꯝꯂꯒ ꯊꯣꯛꯈꯤ꯫ ꯂꯦꯝꯕꯤ ꯉꯔꯥꯡ ꯃꯥꯅ ꯇꯧꯈꯤꯕ ꯃꯑꯣꯡꯗꯨ ꯃꯤꯅ ꯑꯃꯨꯛ ꯃꯉꯣꯟꯗ ꯍꯥꯏꯔꯛꯄ ꯑꯁꯤꯗ ꯃꯍꯥꯛ ꯏꯀꯥꯏꯕ ꯑꯃ ꯐꯥꯎꯏ꯫ ꯍꯥꯏꯖꯩ, "ꯑꯁ, ꯑꯩꯗꯤ ꯏꯀꯥꯏꯕꯅ ꯂꯣꯏꯔꯦꯗ꯫ ꯂꯦꯝꯕꯤꯌꯥ, ꯅꯪꯅ ꯉꯔꯥꯡ ꯑꯥꯗ ꯎꯏꯈꯤꯕꯗꯣ ꯃꯤ ꯂꯣꯏꯅ ꯎꯍꯧꯕ ꯖꯥꯠꯂꯅꯦ?" "ꯈꯪꯗꯦꯗ ꯑꯩ꯫ ꯃꯥꯅ ꯍꯥꯏꯔꯝꯂꯤꯕ ꯑꯁꯤꯅꯗꯤ ꯁꯣꯏꯗꯅ ꯎꯔꯝꯕ ꯇꯥꯏ꯫ ꯑꯣꯟꯊꯣꯛꯅ ꯏꯀꯥꯏꯖꯔꯦ ꯍꯥꯏꯕ ꯑꯩꯗꯤ꯫" "ꯀꯩꯁꯨ ꯈꯜꯂꯨꯅꯨꯗ, ꯃꯤ ꯇꯨꯝꯅꯤꯡꯂꯛꯄꯕꯨ ꯀꯩꯅꯣ꯫ ꯌꯥꯔꯦꯁꯦ, ꯅꯪꯁꯨ ꯆꯥꯛꯇꯣ ꯂꯣꯏꯅꯕ ꯍꯥꯟꯅ ꯑꯃꯨꯛꯇ ꯆꯥꯈꯣ꯫" "ꯍꯣꯏ, ꯍꯣꯏ꯫" ꯆꯥꯛꯈꯨꯝ ꯆꯥꯎꯅ ꯆꯥꯎꯅ ꯍꯨꯛꯇꯨꯅ ꯆꯥꯛꯇꯣ ꯃꯈꯥ ꯇꯥꯅ ꯆꯥꯏ꯫ ꯅꯣꯡꯃ ꯅꯨꯃꯤꯠ ꯑꯃꯗꯅꯤ, ꯇꯥꯊꯣꯠꯂꯩ ꯍꯥꯏꯕ ꯅꯨꯄꯤꯗꯨ ꯌꯥꯝꯅ ꯁꯥꯎꯅ ꯂꯦꯝꯕꯤꯒꯤ ꯃꯌꯨꯝꯗ ꯂꯥꯛꯏ꯫ ꯁꯨꯃꯥꯡ ꯃꯇꯣꯜꯗꯨꯗ ꯂꯦꯞꯇꯨꯅ ꯍꯦꯛꯇ ꯀꯧꯏ, "ꯂꯦꯝꯕꯤ! ꯂꯦꯝꯕꯤ! ꯃꯄꯥꯜꯗ ꯑꯃꯨꯛꯇ ꯊꯣꯛꯂꯣ! ꯋꯥꯔꯤ ꯑꯝꯇ ꯁꯥꯟꯅꯁꯤ꯫ ꯇꯥꯔꯕ꯭ꯔꯥ? ꯄ꯭ꯔꯞ ꯄ꯭ꯔꯞ ꯊꯣꯛꯄꯤꯔꯛꯑꯣ!" ꯂꯩꯃꯇꯣꯟꯅ ꯊꯣꯛꯂꯛꯇꯨꯅ, "ꯕꯦꯝꯃ, ꯀꯔꯤ ꯍꯥꯏꯒꯦ?" "ꯏꯅꯦ, ꯂꯦꯝꯕꯤꯕꯨ ꯂꯩꯕ꯭ꯔꯥ? ꯑꯃꯨꯛꯇ ꯀꯧꯊꯣꯛꯄꯤꯔꯛꯑꯣ꯫" "ꯂꯩꯕꯅꯤ, ꯂꯩꯕꯅꯤ꯫ ꯀꯔꯤ ꯂꯩꯔꯕꯒꯦꯅꯦ?" "ꯃꯔꯝꯗꯨꯗꯤ ꯃꯥ ꯃꯁꯥ ꯂꯥꯛꯑꯒ ꯈꯪꯂꯅꯤ꯫" ꯂꯩꯃꯇꯣꯟꯅ ꯃꯃꯧ ꯅꯨꯄꯤꯕꯨ ꯀꯧꯊꯣꯛꯏ꯫ "ꯍꯩ ꯃꯧ, ꯅꯪ ꯎꯅꯕ ꯃꯤ ꯂꯥꯛꯏꯅꯦ, ꯑꯃꯨꯛꯇ ꯊꯣꯛꯂꯛꯎꯅꯦ꯫" ꯂꯦꯝꯕꯤꯅ ꯍꯥꯏꯖꯩ꯫ "ꯀꯅꯥꯅꯣꯅꯦ ꯂꯥꯛꯏꯕꯁꯤꯅ?" ꯃꯄꯥꯜꯗ ꯊꯣꯛꯇꯨꯅ ꯌꯦꯡꯂꯨꯏ꯫ ꯇꯥꯊꯣꯠꯂꯩ ꯑꯣꯏꯗꯨꯅ ꯂꯩꯔꯝꯕꯗꯨꯗ ꯍꯥꯏ, "ꯏꯆꯦ, ꯀꯔꯤ ꯂꯩꯔꯕꯒꯦ?" ꯇꯥꯊꯣꯠꯂꯩꯅ ꯌꯥꯝ ꯁꯥꯎꯅ ꯍꯥꯏ, "ꯍꯩ, ꯅꯪꯅ ꯀꯔꯤꯒꯤꯅꯣ ꯑꯩꯒꯤ ꯃꯔꯝꯗ ꯋꯥ ꯀꯌꯥ ꯑꯃ ꯉꯥꯡꯂꯤꯕꯁꯦ? ꯃꯤꯉꯣꯟꯗ ꯑꯩꯒꯤ ꯃꯔꯝꯗ ꯀꯔꯤ ꯀꯔꯤꯅꯣ ꯄꯥꯎ ꯀꯌꯥ ꯑꯃ ꯇꯝꯂꯤꯁꯦ ꯀꯔꯤꯒꯤꯅꯣ?" "ꯏ, ꯀꯩꯅꯣ ꯍꯥꯏꯁꯤꯕꯣ? ꯑꯩꯕꯨ ꯀꯩꯗꯧꯔꯒꯦ?" "ꯍꯥꯏꯔꯤꯁꯦ ꯅꯅꯥꯗ ꯇꯥꯗ꯭ꯔꯣ? ꯀꯔꯤꯒꯤꯅꯣ ꯍꯥꯏꯕꯅꯤ꯫ ꯑꯩꯒꯤ ꯃꯔꯝꯗ ꯃꯤꯋꯥ ꯉꯥꯡꯅꯔꯤꯕ? ꯋꯥꯊꯤ ꯋꯥꯔꯦꯝ ꯉꯥꯡꯅꯒꯦ ꯍꯥꯏꯔꯁꯨ ꯀꯅꯥ ꯀꯅꯥꯒꯤꯅꯣ ꯉꯥꯡꯅꯧ꯫ ꯑꯩꯒꯤ ꯀꯔꯤꯒꯤ ꯉꯥꯡꯅꯔꯤ? ꯑꯩꯕꯨ ꯅꯪꯒꯤ ꯃꯔꯝꯗ ꯀꯅꯥꯗ ꯀꯩ ꯍꯥꯏꯈ꯭ꯔꯒꯦ? ꯑꯩꯅ ꯀꯩ ꯍꯥꯏꯈꯤꯒꯦꯕ? ꯈꯨꯗꯝ ꯆꯥꯡꯗꯝ ꯑꯃꯨꯛꯇ ꯄꯨꯊꯣꯔꯛꯎ꯫ ꯍꯣꯏ ꯏꯕꯦꯝꯃ, ꯅꯪꯅ ꯍꯥꯏꯕ ꯋꯥꯗꯣ ꯑꯩꯒꯤ ꯏꯅꯥꯁꯤꯅ ꯇꯥꯔꯕꯅꯤ꯫ ꯌꯨꯝꯗ ꯊꯕꯛ ꯁꯨꯗꯨꯅ ꯂꯩꯒꯦꯗꯤ ꯍꯥꯏꯗ꯭ꯔꯗꯨꯅ ꯃꯤꯒꯤ ꯃꯔꯝꯗ ꯃꯤꯋꯥ ꯉꯥꯡꯗꯨꯅ ꯂꯩꯔꯤꯕ ꯑꯣꯏꯔꯦꯀꯣ꯫ ꯑꯣꯟꯊꯣꯛꯅꯁꯨ ꯉꯛꯏ ꯏꯕꯦꯝꯃ ꯅꯪꯁꯦ꯫ ꯑꯁꯨꯝꯅ ꯍꯥꯏꯅꯔꯛꯄ ꯑꯁꯤꯗ ꯂꯩꯃꯇꯣꯟꯅ ꯍꯥꯏ, "ꯏꯕꯦꯝꯃ, ꯀꯔꯤꯅꯣ ꯅꯈꯣꯏꯅ ꯍꯥꯏꯅꯔꯤꯕ ꯋꯥꯐꯝ ꯑꯁꯤꯕꯨ?" "ꯍꯣꯏꯅꯦ, ꯅꯃꯧ ꯅꯨꯄꯤꯁꯤꯅ ꯑꯩꯒꯤ ꯃꯔꯝꯗ ꯄꯥꯎ ꯖꯥꯠ ꯖꯥꯠ ꯇꯝꯂꯝꯃꯤꯕ꯫" "ꯍꯦ, ꯑꯩꯅ ꯀꯗꯥꯏꯗ ꯇꯝꯃꯦ? ꯑꯩꯈꯣꯏ ꯇꯝꯖꯗꯦ꯫ ꯅꯪꯅ ꯀꯔꯤ ꯑꯣꯏꯗꯅ ꯑꯩꯅ ꯅꯪꯒꯤ ꯃꯔꯝꯗ ꯄꯥꯎ ꯇꯝꯗꯣꯏꯅꯣꯕ?" "ꯅꯆꯤꯟꯗꯣ ꯊꯤꯅꯨꯅꯦꯍꯦ, ꯑꯩꯒꯤꯁꯦ ꯆꯞ ꯆꯥꯅ ꯈꯪꯂꯕ ꯃꯇꯨꯡꯗ ꯂꯥꯛꯂꯤꯕꯅꯤ꯫" "ꯍꯣꯏ, ꯑꯩꯈꯣꯏꯗꯤ ꯍꯥꯏꯖꯗꯦ꯫" "ꯃꯆꯤꯜꯁꯦ ꯑꯗꯨꯝ ꯊꯤ꯫ ꯅꯪꯅ ꯉꯔꯥꯡ ꯏꯆꯦ ꯑꯏꯪꯕꯤꯗ ꯀꯩ ꯍꯥꯏꯔꯝꯕ? ꯏꯆꯦ ꯑꯏꯪꯕꯤꯅ ꯑꯩꯉꯣꯟꯗ ꯄꯥꯎ ꯂꯣꯏꯅ ꯇꯝꯂꯝꯂꯕꯅꯤ꯫" "ꯑꯗꯨꯗꯤ ꯑꯩꯅ ꯍꯥꯏꯕ ꯅꯠꯇꯦ, ꯂꯥꯏꯖꯅ ꯍꯥꯏꯕꯅꯤ꯫" "ꯀꯔꯤ? ꯂꯥꯏꯖꯅ ꯍꯥꯏꯕ?" ꯃꯇꯥꯡ ꯆꯥꯅ ꯂꯥꯏꯖꯁꯨ ꯂꯥꯛꯄꯅꯤ꯫ ꯉꯥꯡꯅꯔꯝꯂꯤꯕ ꯋꯥꯐꯝ ꯑꯗꯨ ꯃꯍꯥꯛꯁꯨ ꯇꯥꯍꯧꯔꯤ꯫ ꯃꯍꯥꯛꯅ ꯍꯥꯏ, "ꯑꯦ, ꯑꯩꯅ ꯀꯗꯥꯏꯗ ꯍꯥꯏꯈ꯭ꯔꯤꯕ? ꯂꯦꯝꯕꯤ, ꯅꯆꯤꯟꯒ ꯊꯤꯅꯨꯗ꯫ ꯅꯪꯅ ꯅꯠꯇ꯭ꯔꯣ ꯉꯔꯥꯡ ꯍꯥꯏꯈꯤꯕꯗꯨꯕꯣ?" "ꯍꯦꯔꯥ ꯂꯥꯏꯖ, ꯅꯪꯁꯨ ꯅꯆꯤꯟ ꯊꯤꯔꯛꯀꯅꯨꯗ꯫" ꯐꯠ ꯆꯪꯁꯤꯜꯂꯛꯇꯨꯅ, "ꯅꯪꯅ ꯅꯠꯇ꯭ꯔꯣ ꯉꯔꯥꯡ ꯏꯆꯦ ꯑꯏꯪꯕꯤꯗ ꯀꯩ ꯀꯩꯅꯣ ꯃꯌꯥꯝ ꯑꯃ ꯍꯥꯏꯈ꯭ꯔꯤꯕꯗꯣ? ꯅꯪꯁꯨ ꯌꯥꯎꯔꯤꯕ ꯑꯗꯨꯗꯤ? ꯏꯆꯦ ꯇꯥꯊꯣꯠꯂꯩꯅ ꯅꯨꯄꯥ ꯀꯣꯏ ꯀꯥꯏꯅ ꯍꯥꯏꯈꯤꯕꯗꯨꯗꯤ ꯅꯪꯅ ꯑꯣꯏꯔꯝꯒꯅꯤꯗ꯫" ꯇꯥꯊꯣꯠꯂꯩꯅ, "ꯇꯣ, ꯇꯣ, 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 ꯑꯗꯨꯅꯤ꯫ ꯅꯈꯣꯏ ꯑꯅꯤ ꯏꯟꯅꯗꯨꯅ ꯂꯩꯕꯅ ꯀꯥꯟꯅꯔꯣꯏ꯫ ꯏꯅꯦ, ꯇꯨ, ꯅꯃꯧ ꯅꯨꯄꯤ ꯁꯛ ꯐꯖꯕꯤ ꯑꯁꯤꯅ ꯑꯩꯒꯤ ꯃꯔꯝꯗ ꯋꯥꯔꯦꯝ ꯉꯥꯡꯂꯝꯃꯤꯕ꯫ ꯑꯩꯅ ꯏꯄꯥꯝꯗ ꯍꯜꯂꯛꯇꯨꯅ ꯂꯩꯅꯤꯡꯂꯦ ꯂꯩꯒꯅꯤ, ꯂꯩꯅꯤꯡꯗ꯭ꯔꯦ ꯇꯣꯛꯀꯅꯤ꯫ ꯅꯨꯄꯥ ꯀꯣꯏꯅꯤꯡꯂꯦ ꯀꯣꯏꯅꯤ, ꯀꯣꯏꯅꯤꯡꯗ꯭ꯔꯦ ꯇꯣꯛꯀꯅꯤ꯫ ꯃꯁꯤꯗ ꯅꯪꯒꯤ ꯅꯊꯧ ꯀꯔꯤ ꯂꯩꯒꯦ?" ꯂꯩꯃꯇꯣꯟꯅ, "ꯍꯩ ꯃꯧ, ꯃꯤꯅ ꯍꯥꯏꯔꯤꯕꯁꯤ ꯀꯔꯤꯅꯣ? ꯑꯩꯅ ꯅꯉꯣꯟꯗ ꯂꯩꯀꯥꯏ ꯀꯣꯏꯒꯅꯨ, ꯀꯣꯏꯒꯅꯨ ꯍꯥꯏꯅ ꯍꯥꯏꯕ ꯅꯠꯇ꯭ꯔꯣ? ꯅꯪꯅ ꯂꯩꯀꯥꯏ ꯀꯣꯏꯗꯨꯅ ꯂꯩꯔꯤꯕ ꯑꯁꯤꯗꯤ ꯃꯤꯒꯤ ꯃꯤꯋꯥ ꯉꯥꯡꯂꯤꯕ ꯑꯣꯏꯔꯦ꯫ ꯑꯁꯨꯛ ꯌꯥꯝꯅ ꯐꯠꯇꯕ ꯅꯨꯄꯤ!" "ꯏꯅꯦ, ꯈꯔ ꯉꯥꯡꯖꯩꯌꯨ꯫ ꯊꯕꯛ ꯂꯩꯇꯕ ꯃꯤꯅ ꯃꯤꯋꯥ ꯉꯥꯡꯅꯕꯁꯦ ꯈꯤꯠ ꯃꯍꯦꯜꯂꯦ꯫" ꯂꯦꯝꯕꯤꯅ ꯃꯁꯥ ꯀꯟꯊꯣꯛꯅꯕ ꯃꯑꯣꯡꯗ ꯋꯥ ꯍꯥꯏꯔꯤ꯫ "ꯑꯩ ꯍꯥꯏꯗꯦ, ꯑꯩ ꯍꯥꯏꯈꯤꯗꯦ꯫ ꯉꯔꯥꯡ ꯍꯥꯏꯈꯤꯕꯗꯨꯗꯤ ꯂꯥꯏꯖꯅꯅꯤ꯫" ꯂꯥꯏꯖꯁꯨ ꯍꯦꯟꯅ ꯁꯥꯎꯗꯨꯅ, "ꯅꯪꯅ ꯍꯥꯏꯈ꯭ꯔꯦ ꯍꯥꯏꯈ꯭ꯔꯒ ꯑꯗꯨꯃꯥꯏꯅ ꯌꯥꯝꯅ ꯇꯧꯔꯛꯀꯅꯨꯀꯣ꯫ ꯑꯩꯗꯤ ꯑꯁꯦꯡꯕ ꯍꯥꯏꯖꯕꯅꯤ꯫ ꯏꯆꯦ, ꯑꯩꯅ ꯍꯥꯏꯕ ꯅꯠꯇꯦ, ꯂꯥꯏꯖꯅ ꯍꯥꯏꯕꯅꯤ꯫" "ꯏꯆꯦ, ꯑꯩꯅ ꯍꯥꯏꯗꯦ, ꯂꯦꯝꯕꯤꯅ ꯍꯥꯏꯕꯅꯤ꯫" ꯇꯥꯊꯣꯠꯂꯩꯅ, "ꯅꯈꯣꯏ ꯑꯅꯤꯅ ꯑꯗꯨꯃꯥꯏꯅ ꯊꯪꯖꯤꯟꯅꯔꯒ ꯌꯥꯔꯗ꯭ꯔꯥ? ꯉꯁꯤꯅ ꯉꯁꯤ ꯑꯣꯏꯈ꯭ꯔꯦ꯫ ꯃꯇꯨꯡꯗ ꯍꯦꯛ ꯑꯩꯒꯤ ꯃꯔꯝꯗ ꯋꯥ ꯃꯆꯦꯠ ꯑꯃꯠꯇ ꯉꯥꯡꯂꯛꯂꯕ, ꯅꯈꯣꯏ ꯑꯅꯤꯃꯛ ꯀꯌꯥ ꯐꯕ ꯑꯣꯏꯔꯣꯏ꯫ ꯅꯈꯨꯔꯨ ꯁꯦꯜꯂꯨ꯫" ꯑꯁꯨꯝꯅ ꯍꯥꯏꯔꯝꯂꯒ ꯆꯠꯈ꯭ꯔꯦ꯫ ꯂꯥꯏꯖꯅ ꯍꯥꯏ, "ꯂꯦꯝꯕꯤ, ꯅꯪꯒꯤꯁꯦ ꯑꯩꯕꯨ ꯎꯁꯤꯠꯇ꯭ꯔꯤꯕ꯭ꯔꯥ? ꯑꯩꯕꯨ ꯆꯪꯉꯥꯠ ꯍꯦꯛꯇ ꯍꯥꯠꯄꯅꯤ꯫ ꯑꯩꯗꯤ ꯑꯆꯨꯝꯕ ꯍꯥꯏꯕꯅꯤ꯫ ꯉꯔꯥꯡ ꯍꯥꯏꯈꯤꯕ ꯋꯥꯗꯨꯕꯨ ꯅꯪꯅ ꯅꯠꯇ꯭ꯔꯣ?" "ꯑꯩꯅ ꯅꯠꯇꯦ, ꯅꯪꯅꯅꯤ꯫ ꯉꯁꯤꯅꯦ, ꯊꯤꯔꯤꯕ ꯅꯆꯤꯟꯗꯣ ꯊꯨꯒꯥꯏꯒꯅꯤꯀꯣ꯫" "ꯊꯨꯒꯥꯏꯔꯨꯅꯤ꯫ ꯁꯦ, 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 ꯊꯨꯒꯥꯏꯔꯣ꯫ ꯃꯁꯤ ꯏ ꯌꯥꯝꯅ ꯀꯥꯏꯗꯩ꯫" ꯂꯩꯃꯇꯣꯟꯅ, "ꯍꯩ, ꯅꯈꯣꯏ ꯑꯅꯤ ꯇꯨꯃꯤꯟ ꯂꯩꯅꯨ꯫ ꯍꯣꯏ ꯏꯅꯦ, ꯅꯪꯒꯤ ꯅꯃꯧ ꯅꯨꯄꯤꯁꯦ ꯃꯆꯤꯡ ꯑꯃ ꯇꯧꯏ꯫ ꯑꯩꯗꯤ ꯅꯍꯥꯟꯈꯩꯕꯨ ꯈꯪꯗꯦ, ꯌꯥꯝꯅ ꯉꯝꯃꯤ꯫ ꯃꯆꯤꯟꯅ ꯃꯆꯤꯟ ꯊꯤꯔꯤꯕ, ꯑꯃꯨꯛ ꯍꯟꯅ ꯂꯣꯏꯅꯔꯣꯏ꯫" ꯂꯦꯝꯕꯤꯅ, "ꯍꯣ, ꯂꯣꯏꯅꯅꯨ꯫ ꯅꯪꯒ ꯂꯣꯏꯅꯗ꯭ꯔꯒ ꯑꯩꯁꯦ ꯁꯤꯔꯅꯤ ꯍꯥꯏꯕ꯭ꯔꯣ? ꯉꯁꯤ ꯍꯥꯏꯕ ꯅꯨꯃꯤꯠ ꯑꯁꯤꯗꯒꯤꯅꯦ, ꯅꯪꯒ ꯑꯩꯒ ꯈꯠꯅꯔꯕꯅꯤ, ꯇꯧꯉꯝꯕꯤ꯫ ꯂꯝꯕꯤ ꯂꯝꯈꯥꯡꯗ ꯊꯦꯡꯅꯔꯕꯁꯨ ꯀꯧꯅꯔꯣꯏꯁꯤ꯫" "ꯍꯣꯏ, ꯍꯣꯏ, ꯀꯧꯅꯔꯣꯏꯁꯤ꯫" ꯂꯥꯏꯖ ꯁꯥꯎꯅ ꯆꯠꯈꯤ꯫ ꯅꯨꯃꯤꯠ ꯑꯁꯤꯗ ꯂꯥꯏꯖꯒ ꯂꯦꯝꯕꯤꯒ ꯑꯁꯤ ꯌꯧꯅ ꯈꯠꯅꯈꯤ꯫ ꯂꯦꯝꯕꯤ ꯏꯃꯨꯡꯗ ꯆꯪꯈꯤ꯫ ꯂꯩꯃꯇꯣꯟꯅ ꯃꯣꯃꯣꯟ ꯅꯣꯛꯅ ꯍꯥꯏꯖꯩ, "ꯅꯨꯡꯉꯥꯏꯔꯦ꯫ ꯋꯥꯔꯤ ꯉꯥꯡꯕꯤ ꯑꯅꯤꯁꯦ ꯉꯁꯤꯗꯤ ꯈꯠꯅꯔꯦꯗꯅ꯫ ꯁꯨꯡ ꯀꯧ ꯍꯦꯛ ꯀꯧꯅꯗ꯭ꯔꯗꯤ ꯐꯅꯤ꯫ ꯑꯩ ꯑꯃꯨꯛꯇ ꯏꯪꯅ ꯂꯩꯒꯦ꯫ ꯍꯧꯖꯤꯛꯇꯤ ꯐꯔꯅꯤꯕ꯫ ꯏꯃꯧꯁꯨ ꯑꯩꯅ ꯋꯥꯔꯛꯀꯦ, ꯋꯥꯔꯛꯀꯦꯕ, ꯌꯦꯡꯉꯣꯕ꯫" ꯃꯥꯅ ꯍꯦꯛ ꯅꯤꯡꯖꯕꯗꯣ ꯊꯨꯡꯕ ꯍꯥꯏꯕꯗꯣ ꯑꯣꯏꯈꯤꯔꯝꯃꯤ꯫